ꯑꯍꯥꯟꯕꯗ ꯃꯔꯨꯑꯣꯏꯕ ꯄꯥꯎ꯫ ꯑꯩꯈꯣꯏ ꯃꯁꯦꯜ ꯌꯦꯡꯁꯤꯟꯅꯕꯒꯤ ꯃꯍꯨꯠꯇ ꯑꯃꯅ ꯑꯃꯒꯤ ꯃꯇꯦꯡ ꯄꯥꯡꯅꯗꯨꯅ ꯃꯄꯥꯡꯒꯜ ꯀꯟꯕ ꯂꯩꯕꯥꯛ ꯑꯃ ꯑꯣꯏꯍꯜꯂꯁꯤ ꯍꯥꯏꯅ MP ꯂꯩꯁꯦꯝꯕ ꯁꯅꯥꯖꯥꯎꯕꯅ ꯍꯥꯏꯈ꯭ꯔꯦ꯫ ꯑꯃꯗꯤ ꯃꯅꯤꯄꯨꯔ ꯄꯨꯂꯤꯁꯅ ꯃꯤꯑꯣꯏ ꯑꯅꯤ WY tablet kilo 2ꯒ ꯒ꯭ꯔꯥꯝ 300ꯒ ꯀꯣꯟꯅꯅ ꯖꯦꯅꯤꯝꯁꯀꯤ ꯀ꯭ꯔꯣꯁꯤꯡꯗꯒꯤ ꯐꯥꯔꯦ꯫ ꯈꯨꯔꯨꯝꯖꯔꯤ꯫ ISTVꯕꯨ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯄꯥꯡꯒꯜ ꯀꯟꯕ ꯏꯟꯗꯤꯌꯥ ꯑꯃꯗꯤ ꯃꯄꯥꯡꯒꯜ ꯀꯟꯕ ꯃꯅꯤꯄꯨꯔ ꯑꯃ ꯑꯣꯏꯍꯟꯕ ꯍꯥꯏꯕꯁꯤ ꯑꯩꯈꯣꯏ ꯈꯨꯗꯤꯡꯃꯛꯀꯤ ꯑꯆꯧꯕ ꯊꯧꯗꯥꯡ ꯂꯩ꯫ ꯌꯦꯡꯁꯤꯟꯅꯕꯒꯤ ꯃꯍꯨꯠꯇ ꯑꯃꯅ ꯑꯃꯒꯤ ꯃꯇꯦꯡ ꯄꯥꯡꯅꯗꯨꯅ ꯃꯄꯥꯡꯒꯜ ꯀꯟꯕ ꯂꯩꯕꯥꯛ ꯑꯃ ꯑꯣꯏꯍꯜꯂꯁꯤ ꯍꯥꯏꯅ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯍꯥꯏꯈ꯭ꯔꯦ꯫ ꯋꯥꯐꯝ ꯑꯁꯤ ꯁꯔꯗꯥꯔ ꯚꯜꯂꯚꯚꯥꯏ ꯄꯇꯦꯜꯒꯤ 150ꯔꯛꯁꯨꯕ ꯃꯄꯣꯛ ꯀꯨꯝꯑꯣꯟꯒ ꯃꯔꯤ ꯂꯩꯅꯅ ꯗꯤꯁꯇ꯭ꯔꯤꯛ ꯑꯦꯗꯃꯤꯅꯤꯁꯇ꯭ꯔꯦꯁꯟ ꯕꯤꯁꯅꯨꯄꯨꯔꯅ ꯃꯥꯏ ꯚꯥꯔꯠ ꯕꯤꯁꯅꯨꯄꯨꯔ ꯑꯃꯗꯤ NSS ꯁꯦꯜ ꯃꯅꯤꯄꯨꯔꯒ ꯄꯨꯟꯅ ꯈꯨꯠꯁꯝꯅꯗꯨꯅ ꯕꯤꯁꯅꯨꯄꯨꯔ ꯗꯤꯁꯇ꯭ꯔꯤꯛ ꯂꯦꯚꯦꯜ ꯄꯗꯌꯥꯇ꯭ꯔꯥ ꯌꯨꯅꯤꯇꯤ ꯃꯥꯔꯆ ꯔꯦꯂꯤ ꯂꯝꯊꯥꯕꯒꯤ ꯊꯧꯔꯝꯗ ꯍꯥꯏꯈꯤꯕꯅꯤ꯫ ꯀꯤꯌꯥꯝꯕ ꯅꯤꯡꯁꯤꯡ ꯁꯪꯂꯦꯟ ꯕꯤꯁꯅꯨꯄꯨꯔꯗ ꯄꯥꯡꯊꯣꯛꯈꯤꯕ ꯊꯧꯔꯝ ꯑꯗꯨꯗ ꯅꯤꯡꯊꯧ ꯂꯩꯁꯦꯝꯕ ꯁꯅꯥꯖꯥꯎꯕ, DC Bishnupur ꯄꯨꯖꯥ ꯑꯦꯂꯥꯡꯕꯝ, L ꯃꯥꯔꯖꯤꯠ ꯀꯨꯃꯥꯔ ꯁꯤꯡ, ꯁ꯭ꯇꯦꯠ ꯗꯤꯔꯦꯛꯇꯔ ꯃꯦꯔꯥ ꯌꯨꯕ ꯚꯥꯔꯠ ꯃꯅꯤꯄꯨꯔ L ꯃꯥꯔꯖꯤꯠ ꯀꯨꯃꯥꯔ ꯌꯥꯎꯅ ꯃꯀꯣꯛ ꯊꯣꯡꯕ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ MP ꯂꯩꯁꯦꯝꯕ ꯁꯅꯥꯖꯥꯎꯕꯅ ꯏꯟꯗꯤꯌꯥ ꯑꯁꯤ ꯏꯪ 2047ꯇ ꯃꯥꯂꯦꯝꯒꯤ ꯈ꯭ꯋꯥꯏꯗꯒꯤ ꯃꯄꯥꯡꯒꯜ ꯀꯟꯕ ꯂꯩꯕꯥꯛ ꯑꯃ ꯑꯣꯏꯅꯕ ꯍꯣꯠꯅꯔꯤꯕꯁꯤꯗ ꯃꯅꯤꯄꯨꯔꯁꯨ ꯃꯄꯥꯡꯒꯜ ꯀꯟꯕ ꯃꯅꯤꯄꯨꯔ ꯑꯃ ꯑꯣꯏꯍꯟꯅꯕ ꯑꯩꯈꯣꯏ ꯈꯨꯗꯤꯡꯃꯛ ꯑꯃꯠꯇ ꯑꯣꯏꯅ ꯍꯣꯠꯅꯃꯤꯟꯅꯁꯤ꯫ ꯍꯧꯒꯠꯂꯛꯂꯤꯕ ꯅꯍꯥ ꯀꯌꯥꯅ ꯃꯃꯥ ꯂꯩꯕꯥꯛ ꯅꯨꯡꯁꯤꯕ ꯑꯃꯗꯤ ꯂꯩꯕꯥꯛꯀꯤꯗꯃꯛ ꯑꯐꯕ ꯀꯔꯤꯒꯨꯝꯕ ꯈꯔꯗꯤ ꯇꯧꯗꯕ ꯌꯥꯗꯦ ꯍꯥꯏꯕꯒꯤ ꯋꯥꯈꯜꯂꯣꯟ ꯂꯩꯔꯕ ꯃꯇꯝꯗ ꯑꯩꯈꯣꯏ ꯁꯣꯏꯗꯅ ꯆꯥꯎꯈꯠꯄ ꯑꯃꯗꯤ ꯃꯄꯥꯡꯒꯜ ꯀꯟꯕ ꯃꯅꯤꯄꯨꯔ ꯑꯃ ꯑꯣꯏꯕ ꯉꯝꯒꯅꯤ ꯍꯥꯏꯈꯤ꯫ ꯁꯔꯗꯥꯔ ꯚꯜꯂꯚꯚꯥꯏ ꯄꯇꯦꯜꯁꯤ ꯑꯩꯈꯣꯏꯅ ꯈꯪꯉꯤ, ꯍꯧꯖꯤꯛꯇꯁꯨ ꯍꯥꯏꯕꯤꯔꯝꯃꯤ, ꯑꯩꯈꯣꯏ ꯑꯥꯏꯔꯟ ꯃꯦꯟ ꯑꯣꯐ ꯏꯟꯗꯤꯌꯥ, ꯑꯗꯨꯒ ꯂꯣꯍꯥ ꯄꯨꯔꯨꯁ ꯍꯥꯏꯅꯁꯨ ꯈꯪꯅꯕ ꯑꯗꯨꯒꯨꯝꯕ ꯅꯨꯄꯥꯅꯤ꯫ ꯑꯗꯨꯒ ꯀꯅꯥꯒꯨꯝꯕꯅ ꯑꯃꯨꯛꯁꯨ ꯑꯩꯈꯣꯏꯒꯤ ꯚꯥꯔꯠꯀꯤ ꯑꯗꯨꯒꯨꯝꯕ ꯑꯩꯈꯣꯏꯒꯤ ꯅꯦꯁꯅꯦꯜ ꯏꯟꯇꯤꯒ꯭ꯔꯦꯁꯟꯁꯦ ꯑꯁꯤꯒꯤꯗꯃꯛꯇ ꯑꯥꯔꯀꯤꯇꯦꯛ ꯑꯣꯏꯕ ꯑꯗꯨꯒꯨꯝꯕ ꯌꯥꯝꯅ ꯃꯊꯧꯅꯥ ꯂꯩꯕ ꯅꯨꯄꯥ ꯑꯃꯅꯤ꯫ ꯑꯗꯨꯒ ꯚꯥꯔꯠꯀꯤ ꯑꯍꯥꯟꯕ ꯗꯤꯄꯨꯇꯤ ꯄ꯭ꯔꯥꯏꯝ ꯃꯤꯅꯤꯁꯇꯔ ꯑꯃꯁꯨꯡ ꯑꯍꯥꯟꯕ ꯍꯣꯝ ꯃꯤꯅꯤꯁꯇꯔ ꯑꯣꯏꯈꯤꯕ ꯑꯗꯨꯒꯨꯝꯕ ꯑꯩꯈꯣꯏꯒꯤ ꯂꯤꯗꯔ ꯑꯃꯅꯤ꯫ ꯑꯗꯨꯅ ꯁꯤꯒꯨꯝꯕ ꯅꯨꯄꯥ ꯑꯁꯤꯒꯤ 150ꯁꯨꯕ ꯃꯥꯒꯤ ꯃꯄꯣꯛ ꯅꯨꯃꯤꯠꯁꯦ ꯀꯔꯤꯒꯤꯅꯣ ꯑꯩꯈꯣꯏꯅ ꯚꯥꯔꯠ ꯄꯨꯝꯕꯗ ꯑꯩꯈꯣꯏꯒꯤ ꯁ꯭ꯇꯦꯠꯀꯤ, ꯑꯩꯈꯣꯏꯒꯤ ꯅꯦꯁꯅꯦꯜꯒꯤ ꯂꯦꯚꯦꯜꯗ, ꯁ꯭ꯇꯦꯠꯀꯤ ꯂꯦꯚꯦꯜꯗ, ꯗꯤꯁꯇ꯭ꯔꯤꯛꯀꯤ ꯂꯦꯚꯦꯜꯗ, ꯑꯗꯨꯒ ꯃꯊꯪ ꯃꯊꯪ ꯑꯩꯈꯣꯏ ꯚꯥꯔꯠ ꯁꯤꯟꯕ ꯊꯨꯡꯅ ꯄꯥꯡꯊꯣꯛꯏꯁꯤ ꯀꯔꯤꯒꯤꯅꯣ ꯍꯥꯏꯕꯁꯦ ꯊꯣꯏꯗꯣꯛ ꯍꯦꯟꯗꯣꯛꯅ ꯑꯩ ꯃꯁꯤꯒꯤ ꯍꯧꯔꯛꯂꯤꯕ ꯑꯩꯈꯣꯏꯒꯤ ꯃꯍꯩꯔꯣꯏꯁꯤꯡ, ꯅꯍꯥꯁꯤꯡ, ꯇꯨꯡꯒꯤ ꯌꯨꯝꯕꯤ ꯑꯣꯏꯒꯗꯧꯔꯤꯕꯁꯤꯡꯗ ꯑꯩ ꯈꯖꯤꯛꯇꯪ ꯑꯗꯣꯝꯗ ꯊꯝꯖꯅꯤꯡꯏ꯫ ꯊꯧꯔꯝ ꯑꯗꯨꯗ DC Bishnupur ꯄꯨꯖꯥ ꯑꯦꯂꯥꯡꯕꯝꯅ ꯗꯤꯁꯇ꯭ꯔꯤꯛ ꯑꯁꯤꯗ ꯂꯩꯔꯤꯕ ꯃꯤꯄꯨꯝ ꯈꯨꯗꯤꯡꯃꯛꯅ ꯑꯩꯈꯣꯏꯒꯤ ꯏꯔꯝꯗꯝ, ꯑꯩꯈꯣꯏ ꯂꯩꯕꯥꯛꯄꯨ ꯅꯨꯡꯁꯤꯗꯨꯅ ꯑꯃꯗꯤ ꯆꯥꯎꯈꯠꯄ ꯂꯩꯕꯥꯛ ꯑꯃ ꯑꯣꯏꯍꯟꯅꯕ ꯍꯣꯠꯅꯕꯗ ꯁꯔꯗꯥꯔ ꯚꯜꯂꯚꯚꯥꯏ ꯄꯇꯦꯜꯅ ꯂꯧꯔꯝꯕ ꯊꯧꯗꯥꯡꯁꯤꯡ ꯅꯤꯡꯁꯤꯡꯕ ꯇꯉꯥꯏ ꯐꯗꯦ꯫ ꯉꯁꯤꯒꯤ ꯊꯧꯔꯝ ꯑꯁꯤꯅ ꯑꯩꯈꯣꯏꯒꯤ ꯇꯨꯡꯒꯤ ꯄꯨꯟꯁꯤ ꯑꯃꯗꯤ ꯑꯩꯈꯣꯏꯒꯤ ꯏꯔꯝꯗꯝꯕꯨ ꯑꯋꯥꯡꯕ ꯊꯥꯛꯇ ꯄꯨꯈꯠꯄ ꯉꯝꯅꯕ ꯄꯨꯟꯅ ꯋꯥꯁꯛ ꯂꯧꯃꯤꯟꯅꯗꯨꯅ ꯏꯟꯗꯤꯌꯥ ꯑꯃꯗꯤ ꯃꯅꯤꯄꯨꯔꯕꯨ ꯑꯋꯥꯠ ꯍꯣꯠꯅꯒꯦ ꯍꯥꯏꯕꯗꯣ ꯑꯩꯈꯣꯏꯒꯤ ꯂꯣꯏꯅꯃꯛ ꯗꯥꯏꯇ ꯂꯩ꯫ ꯑꯦꯁꯄꯦꯁꯦꯜꯂꯤ ꯑꯉꯥꯡꯁꯤꯡ, ꯂꯦꯡꯕꯤꯔꯤꯕ ꯑꯉꯥꯡꯁꯤꯡ ꯃꯌꯥꯝꯒꯤꯁꯨ ꯌꯥꯝꯅ ꯃꯔꯨꯑꯣꯏꯕ ꯗꯥꯏꯇꯅꯤ ꯍꯥꯏꯅ ꯈꯪꯍꯟꯕꯤꯅꯕ ꯑꯩꯈꯣꯏ ꯉꯁꯤꯒꯤ ꯊꯧꯔꯝꯁꯦ ꯁꯤꯟꯖꯕꯅꯤ꯫ ꯉꯔꯥꯡ ꯃꯅꯤꯄꯨꯔ ꯄꯨꯂꯤꯁꯅ ꯃꯤꯑꯣꯏ ꯑꯅꯤ WY tablet kilo 2ꯒ ꯒ꯭ꯔꯥꯝ 300ꯒ ꯀꯣꯟꯅꯅ ꯖꯦꯅꯤꯝꯁ ꯀ꯭ꯔꯣꯁꯤꯡꯗꯒꯤ ꯐꯥꯔꯦ ꯍꯥꯏꯔꯤ꯫ ꯄꯨꯂꯤꯁꯇꯒꯤ ꯐꯪꯕ ꯄꯥꯎꯗ ꯐꯥꯒꯠꯂꯕ ꯃꯤꯑꯣꯏ ꯑꯅꯤꯗꯨꯗꯤ ꯃꯣꯍꯝꯃꯗ ꯁꯜꯃꯥꯟ ꯈꯥꯟ, ꯆꯍꯤ 35, ꯀ꯭ꯋꯥꯛꯇꯥ ꯈꯨꯃꯟ ꯃꯣꯏꯔꯥꯡ, ꯕꯤꯁꯅꯨꯄꯨꯔ ꯗꯤꯁꯇ꯭ꯔꯤꯛ ꯑꯃꯁꯨꯡ ꯃꯣꯍꯝꯃꯗ ꯁꯍꯤꯗꯨꯔ, ꯆꯍꯤ 51, ꯋꯥꯔꯗ ꯅꯝꯕꯔ 2, ꯕꯤꯁꯅꯨꯄꯨꯔ ꯗꯤꯁꯇ꯭ꯔꯤꯛꯇꯒꯤꯅꯤ꯫ ꯃꯈꯣꯏꯗꯒꯤ WY tablet ꯀꯦꯖꯤ 2ꯒ ꯒ꯭ꯔꯥꯝ 300, ꯑꯥꯙꯥꯔ ꯀꯥꯔꯗ ꯑꯃ, ꯃꯣꯕꯥꯏꯜ ꯐꯣꯟ ꯑꯅꯤ ꯑꯃꯁꯨꯡ ꯃꯍꯤꯟꯗ꯭ꯔ Scorpio registration number AS12K6496 ꯐꯥꯒꯠꯂꯦ ꯍꯥꯏꯔꯤ꯫ ꯃꯦꯒꯤ 3ꯗꯒꯤ ꯍꯧꯔꯛꯂꯤꯕ ꯃꯅꯤꯄꯨꯔ ꯏꯔꯥꯡꯅ ꯃꯔꯝ ꯑꯣꯏꯔꯒ ꯖꯤꯔꯤꯕꯥꯝ ꯗꯤꯁꯇ꯭ꯔꯤꯛꯇꯒꯤ ꯂꯩꯈꯤꯗ꯭ꯔꯕꯁꯤꯡꯕꯨ ꯅꯤꯡꯁꯤꯡꯕ ꯑꯣꯏꯅ ꯍꯌꯦꯡ ꯅꯕꯦꯝꯕꯔꯒꯤ 11ꯒꯤ ꯌꯥꯆꯪꯕ ꯄꯨꯡ 5 ꯇꯥꯕꯗ ꯃꯅꯤꯄꯨꯔ ꯃꯤꯌꯥꯝꯅ ꯏꯁꯥ ꯏꯁꯥꯒꯤ ꯊꯣꯡꯒꯥꯜꯗ ꯃꯩꯔꯥ ꯑꯃꯃꯝꯇ ꯀꯠꯄꯤꯌꯨ꯫ ꯑꯉꯥꯡ ꯑꯍꯨꯝ, ꯅꯨꯄꯤ ꯑꯍꯨꯝ, ꯄꯨꯟꯅ ꯃꯤꯑꯣꯏ ꯇꯔꯨꯛ ꯀꯨꯀꯤ ꯇꯦꯔꯣꯔꯤꯁꯠꯁꯤꯡꯅ ꯃꯩ ꯊꯥꯗꯨꯅ ꯍꯥꯠꯇꯣꯛꯄꯤꯈꯤꯕ ꯏꯔꯥꯡ ꯑꯁꯤꯗ ꯂꯩꯈꯤꯗ꯭ꯔꯕꯁꯤꯡꯒꯤ ꯂꯩꯔꯣꯜ ꯆꯟꯐꯝ ꯑꯣꯏꯔꯤꯕ ꯅꯤꯡꯁꯤꯡ ꯈꯨꯟꯗ ꯂꯩꯔꯤꯕ ꯃꯐꯝ ꯑꯁꯤꯗꯁꯨ ꯃꯩꯔꯥ ꯀꯠꯄꯒꯤ ꯊꯧꯔꯝ ꯑꯃꯁꯨ ꯄꯥꯡꯊꯣꯛꯀꯗꯧꯔꯤ꯫ ꯃꯁꯤꯗ ꯖꯤꯔꯤꯕꯥꯝ ꯗꯤꯁꯇ꯭ꯔꯤꯛ ꯑꯁꯤ ꯂꯩꯔꯤꯕ ꯃꯤꯌꯥꯝꯅ ꯁꯔꯨꯛ ꯌꯥꯕꯤꯌꯨ ꯍꯥꯏꯅ ꯖꯤꯔꯤ ꯗꯤꯕꯂꯞꯃꯦꯟ ꯑꯣꯔꯒꯅꯥꯏꯖꯦꯁꯟ, JDOꯒꯤ ꯄ꯭ꯔꯁꯤꯗꯦꯟꯠ E ꯗꯦꯋꯥꯟ ꯃꯩꯇꯩꯅ ꯂꯩꯕꯥꯛ ꯃꯤꯌꯥꯝꯗ ꯑꯄꯤꯜ ꯇꯧꯔꯛꯂꯤ꯫ ꯋꯥꯐꯝ ꯑꯁꯤ ꯉꯁꯤ ꯖꯤꯔꯤꯕꯥꯝ ꯗꯤꯁꯇ꯭ꯔꯤꯛꯀꯤ ꯃꯌꯣꯟ ꯑꯣꯏꯔꯤꯕ ꯕꯥꯎꯄꯔꯥꯗ ꯂꯩꯕ ꯍꯣꯇꯦꯜ ꯍꯦꯂꯤꯅꯥꯗ ꯄꯥꯡꯊꯣꯛꯈꯤꯕ ꯄꯥꯎꯒꯤ ꯃꯤꯐꯝ ꯑꯃꯗ JDOꯒꯤ ꯄ꯭ꯔꯁꯤꯗꯦꯟꯠꯅ ꯍꯥꯏꯈꯤꯕꯅꯤ꯫ ꯃꯍꯥꯛꯅ ꯃꯈꯥ ꯇꯥꯅ ꯀꯨꯀꯤ ꯅꯥꯔꯀꯣ ꯇꯦꯔꯣꯔꯤꯁꯠꯁꯤꯡꯅ ꯀꯔꯤꯁꯨ ꯈꯪꯖꯗ꯭ꯔꯕ ꯈꯨꯟꯖꯥꯁꯤꯡꯕꯨ ꯇꯝꯊꯤꯅ ꯍꯥꯠꯈꯤꯕꯁꯤꯡꯒꯤ ꯃꯇꯥꯡꯗ ꯉꯁꯤ ꯐꯥꯎꯕ ꯖꯁꯇꯤꯁ ꯐꯪꯗ꯭ꯔꯤ꯫ ꯃꯁꯤ ꯑꯊꯨꯕ ꯃꯇꯝꯗ ꯂꯩꯉꯥꯛꯅ ꯄꯤꯕꯤꯌꯨ꯫ ꯅꯤꯡꯁꯤꯡ ꯈꯨꯟꯗ ꯂꯩꯔꯤꯕ ꯂꯩꯔꯣꯟ ꯆꯟꯐꯝ ꯑꯁꯤꯗ ꯚꯤꯛꯇꯤꯝ ꯃꯦꯃꯣꯔꯤꯌꯦꯜ ꯀꯝꯄ꯭ꯂꯦꯛꯁ ꯍꯥꯏꯅ ꯃꯤꯡꯊꯣꯟꯗꯨꯅ ꯀꯝꯄ꯭ꯂꯦꯛꯁ ꯑꯃ ꯁꯥꯅꯅꯕ ꯊꯧꯔꯥꯡꯂꯤ꯫ ꯃꯁꯤꯗꯁꯨ ꯃꯤꯌꯥꯝꯅ ꯃꯇꯦꯡ ꯄꯥꯡꯕꯤꯌꯨ ꯑꯃꯁꯨꯡ ꯍꯌꯦꯡ ꯄꯥꯡꯊꯣꯛꯀꯗꯧꯔꯤꯕ ꯃꯩꯔꯥ ꯀꯠꯄꯒꯤ ꯊꯧꯔꯝ ꯑꯁꯤ ꯃꯅꯤꯄꯨꯔ ꯃꯤꯌꯥꯝ ꯄꯨꯝꯕꯅ ꯁꯧꯒꯠꯄꯤꯌꯨ꯫ ꯅꯨꯃꯤꯠ ꯑꯁꯤꯗ ꯍꯔꯥꯎ ꯀꯨꯝꯍꯩꯒꯤ ꯊꯧꯔꯝ ꯑꯃꯠꯇ ꯄꯥꯡꯊꯣꯛꯄꯤꯗꯅꯕꯁꯨ JDOꯅ ꯃꯤꯌꯥꯝꯒꯤ ꯄꯨꯛꯅꯤꯡ ꯆꯤꯡꯁꯤꯟꯖꯔꯤ ꯍꯥꯏꯈꯤ꯫ 2024ꯒꯤ ꯅꯕꯦꯝꯕꯔ 11ꯗ ꯑꯉꯥꯡ ꯑꯍꯨꯝ ꯌꯥꯎꯅ ꯑꯩꯈꯣꯏꯒꯤ ꯃꯤ ꯇꯔꯨꯛ ꯑꯃꯗꯤ ꯑꯅꯤ ꯑꯃ ꯃꯩ ꯊꯥꯗꯣꯛꯄꯤꯔꯝꯕ ꯑꯗꯨꯒꯤ ꯃꯇꯥꯡꯗ ꯑꯩꯈꯣꯏꯅ ꯉꯁꯤꯁꯤ ꯅꯕꯦꯝꯕꯔꯒꯤ ꯇꯥꯡ 11ꯁꯤꯗ ꯑꯩꯈꯣꯏꯒꯤ ꯖꯤꯔꯤꯗ ꯂꯩꯕ ꯏꯆꯤꯟ ꯏꯅꯥꯎꯁꯤꯡ ꯂꯩꯕꯤꯔꯤꯕ ꯑꯍꯜ ꯂꯃꯟ, ꯂꯥꯏ ꯒꯨꯔꯨ ꯈ꯭ꯋꯥꯏ ꯈꯨꯗꯤꯡꯅ ꯏꯁꯥ ꯏꯁꯥꯒꯤ ꯌꯨꯝꯒꯤ ꯊꯣꯡꯒꯥꯟꯗ ꯁꯟꯙꯥꯒꯤ ꯄꯨꯡ 6 ꯇꯥꯕ ꯃꯇꯝ ꯑꯗꯨꯋꯥꯏꯗ ꯑꯩꯈꯣꯏꯒꯤ ꯃꯩꯔꯥ ꯑꯃꯃꯝꯇꯪ ꯀꯠꯊꯣꯛꯄꯤꯌꯨ꯫ ꯂꯣꯏꯅ ꯂꯣꯏꯅꯅ ꯍꯥꯏꯔꯤꯕ ꯅꯨꯃꯤꯠꯁꯤꯃꯗꯗꯤ ꯍꯔꯥꯎ ꯀꯨꯝꯍꯩꯅ ꯇꯧꯕꯆꯤꯡꯕꯁꯤꯡ ꯃꯁꯤ ꯇꯧꯕꯤꯒꯅꯨ ꯍꯥꯏꯗꯅ JDOꯒꯤ ꯃꯥꯏꯀꯩꯗꯒꯤ ꯍꯥꯏꯖꯔꯤ꯫ ꯂꯣꯏꯅ ꯂꯣꯏꯅꯅ ꯖꯤꯔꯤꯗ ꯂꯩꯈꯤꯗ꯭ꯔꯕ ꯃꯌꯥꯝꯒꯤꯁꯨ ꯌꯥꯎꯅ ꯑꯩꯈꯣꯏꯒꯤ ꯂꯩꯔꯣꯟ ꯆꯟꯈꯤꯕ ꯃꯐꯝꯗꯁꯨ ꯑꯩꯈꯣꯏ ꯅꯨꯃꯤꯗꯥꯡ ꯋꯥꯏꯔꯝ ꯄꯨꯡ 5 ꯇꯥꯕ ꯃꯇꯝꯗ ꯑꯩꯈꯣꯏ ꯃꯩꯔꯥ ꯀꯠꯆꯒꯅꯤ꯫ ꯂꯩꯔꯣꯟ ꯆꯟꯈꯤꯕ ꯃꯐꯝ ꯑꯁꯤ ꯀꯝꯄ꯭ꯂꯦꯛꯁ ꯑꯃ ꯑꯩꯈꯣꯏ ꯁꯥꯖꯒꯦꯅ ꯊꯧꯔꯥꯡ ꯇꯧꯖꯔꯤ꯫ ꯎꯈ꯭ꯔꯨꯜꯗ ꯂꯩꯕ ꯏꯔꯩꯆꯥ ꯈ꯭ꯋꯥꯏ ꯈꯨꯗꯤꯡꯅ ꯍꯥꯏꯕ ꯑꯉꯝꯕ ꯃꯇꯦꯡ ꯑꯗꯨ ꯖꯤꯔꯤ ꯗꯤꯕꯂꯞꯃꯦꯟ ꯑꯣꯔꯒꯅꯥꯏꯖꯦꯁꯟ ꯑꯃꯗꯤ ꯂꯩꯔꯤꯕ ꯑꯩꯈꯣꯏꯒꯤ ꯁꯦꯝꯈ꯭ꯔꯕ ꯇ꯭ꯔꯁ ꯑꯁꯤꯒꯤ ꯃꯥꯏꯀꯩꯗꯒꯤ ꯅꯣꯜꯂꯨꯛꯅ ꯅꯤꯡꯁꯤꯡꯖꯔꯤ꯫ ꯂꯣꯏꯅ ꯂꯣꯏꯅꯅ ꯅꯥꯔꯀꯣ ꯇꯦꯔꯣꯔꯤꯖꯝꯅ ꯍꯥꯠꯈ꯭ꯔꯤꯕ ꯃꯤꯆꯝꯁꯤꯡ ꯑꯗꯨꯒꯤ ꯑꯩꯈꯣꯏꯒꯤ ꯖꯁꯇꯤꯁ ꯑꯃꯗꯤ ꯑꯩꯈꯣꯏ ꯄꯤꯕꯤꯌꯨ ꯍꯥꯏꯗꯨꯅ ꯒꯚꯔꯟꯃꯦꯟꯠꯀꯤ ꯁꯥꯏꯠꯇ ꯑꯩꯈꯣꯏ ꯍꯥꯏꯖꯔꯤ꯫ ꯆꯤꯡꯅꯅꯤꯡꯉꯥꯏ ꯑꯣꯏꯕ ꯃꯑꯣꯡꯗ ꯊꯥ 7ꯀꯤ ꯅꯥꯎꯄꯨꯔꯤꯕꯤ ꯃꯧ ꯅꯍꯥ ꯑꯃ ꯃꯁꯥꯒꯤ ꯀꯥ ꯃꯅꯨꯡꯗ ꯊꯧꯔꯤ ꯌꯥꯜꯂꯒ ꯁꯤꯔꯝꯂꯦ ꯍꯥꯏꯔꯤ꯫ ꯃꯤꯁꯤ ꯑꯁꯤꯒ ꯃꯔꯤ ꯂꯩꯅꯅ JAC ꯑꯃ ꯁꯦꯝꯗꯨꯅ ꯑꯆꯨꯝꯕ ꯂꯪꯂꯥ ꯂꯪꯖꯤꯜ ꯄꯨꯊꯣꯛꯄꯤꯅꯕ ꯇꯛꯁꯤꯜꯂꯛꯂꯤ꯫ ꯊꯧꯗꯣꯛ ꯑꯁꯤ ꯉꯔꯥꯡ ꯕꯤꯁꯅꯨꯄꯨꯔ ꯗꯤꯁꯇ꯭ꯔꯤꯛꯀꯤ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯨꯝꯕꯤ ꯁꯦꯇꯨꯄꯨꯔ ꯃꯃꯥꯡ ꯂꯩꯀꯥꯏ ꯋꯥꯔꯗ ꯅꯝꯕꯔ 2ꯗ ꯊꯣꯛꯈꯤꯕꯅꯤ꯫ ꯂꯩꯈꯤꯗ꯭ꯔꯕ ꯅꯨꯄꯤ ꯑꯗꯨꯒꯤ ꯃꯃꯤꯡ ꯃꯣꯏꯔꯥꯡꯊꯦꯝ ꯑꯣꯡꯕꯤ ꯁꯣꯏꯕꯝ ꯅꯤꯉꯣꯜ ꯏꯆꯟ ꯑꯦꯂꯤꯌꯥꯁ ꯑꯃꯨꯁꯅꯥ ꯂꯩꯃ ꯀꯧꯏ꯫ ꯃꯤꯁꯤ ꯑꯁꯤꯒꯤ ꯃꯇꯥꯡꯗ ꯁꯦꯝꯈꯤꯕ JACꯅ ꯁꯤꯟꯗꯨꯅ ꯏꯆꯟꯒꯤ ꯃꯄꯥꯝꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯏꯆꯟꯒꯤ ꯃꯅꯝꯃ ꯑꯃꯅ ꯏꯆꯟ ꯃꯈꯣꯏꯒꯤ ꯌꯨꯝꯗꯒꯤ ꯄꯪꯂꯥꯞ ꯂꯥꯞꯇꯅ ꯊꯣꯡꯒꯥꯜ ꯃꯔꯤꯔꯣꯝ ꯆꯠꯂꯒ ꯃꯣꯏꯔꯥꯡꯊꯦꯝ ꯅꯥꯎꯆꯥ ꯍꯥꯏꯔꯤꯕ ꯃꯤꯑꯣꯏ ꯑꯁꯤꯗ ꯌꯨꯝ ꯄꯥꯟꯕꯅꯤ꯫ ꯍꯧꯈꯤꯕ ꯏꯔꯥꯏ ꯅꯨꯃꯤꯠꯇ ꯃꯈꯣꯏ ꯈꯠꯅꯩ ꯍꯥꯏꯗꯨꯅ ꯏꯆꯟ ꯃꯈꯣꯏꯗ ꯃꯄꯥꯝꯗ ꯅꯨꯃꯤꯗꯥꯡ ꯑꯊꯦꯡꯕ ꯆꯥꯎꯔꯥꯛꯅ ꯄꯨꯡ 10ꯔꯣꯝ ꯇꯥꯔꯛꯄ ꯑꯗꯨꯋꯥꯏꯗ ꯂꯥꯛꯈꯤ꯫ ꯑꯍꯤꯡꯗꯨꯃ ꯃꯍꯥꯛ ꯃꯈꯣꯏꯗ ꯂꯩꯔꯦ꯫ ꯅꯣꯡꯉꯥꯜꯂꯒ ꯊꯥꯡꯖ ꯅꯨꯃꯤꯠꯇ ꯄꯤꯛꯂꯤꯕ ꯃꯆꯥ ꯑꯅꯤ ꯄꯨꯔꯒ ꯅꯥꯎꯆꯥ ꯏꯆꯟ ꯂꯧꯕ ꯂꯥꯛꯈꯤ꯫ ꯏꯆꯟꯒ ꯃꯆꯥ ꯑꯅꯤꯒ ꯄꯨꯟꯅ ꯆꯠꯃꯤꯟꯅꯈꯤꯕꯅꯤ꯫ ꯅꯨꯃꯤꯠ ꯑꯁꯤꯒꯤ ꯑꯊꯦꯡꯕꯗ ꯏꯆꯟ ꯊꯤꯕ ꯈꯪꯗꯦ ꯍꯥꯏꯗꯨꯅ ꯄꯥꯎ ꯂꯥꯛꯈꯤ ꯍꯥꯏꯔꯗꯨꯅ ꯍꯥꯟꯅꯒꯤ ꯃꯇꯧꯒꯨꯝ ꯈꯠꯅꯔꯤꯕꯣꯏ ꯅꯤꯡꯗꯨꯅ ꯅꯣꯡꯉꯥꯜꯂꯒ ꯑꯃꯨꯛ ꯄꯥꯎ ꯂꯥꯛꯄꯗ ꯃꯌꯥꯝ ꯆꯪꯗꯨꯅ ꯊꯤꯔꯦ, ꯐꯪꯕ ꯀꯧꯕ ꯂꯩꯇ꯭ꯔꯦ꯫ ꯂꯩꯀꯥꯏ ꯄꯥꯎ ꯆꯦꯟꯗꯨꯅ ꯃꯩꯔꯥ ꯄꯥꯏꯕꯤ ꯑꯃꯗꯤ ꯀ꯭ꯂꯕ ꯌꯥꯎꯅ ꯊꯤꯕꯗ ꯐꯪꯗꯕꯗꯒꯤ ꯆꯤꯡꯅꯅꯤꯡꯉꯥꯏ ꯆꯤꯡꯅꯕꯗꯒꯤ ꯄꯨꯂꯤꯁꯇ ꯔꯤꯄꯣꯔꯠ ꯇꯧꯗꯨꯅ ꯊꯤꯕꯗ ꯏꯆꯟ ꯃꯌꯨꯝꯒꯤ ꯀꯥꯗ ꯊꯧꯔꯤ ꯌꯥꯟꯗꯨꯅ ꯆꯤꯡꯅꯅꯤꯡꯉꯥꯏ ꯑꯣꯏꯕ ꯃꯑꯣꯡꯗ ꯁꯤꯔꯒ ꯂꯩꯔꯝꯕ ꯊꯦꯡꯅꯔꯛꯈꯤꯕꯅꯤ ꯍꯥꯏꯈꯤ꯫ ꯏꯔꯥꯏ ꯅꯨꯃꯤꯠꯀꯤ ꯅꯨꯃꯤꯗꯥꯡ ꯄꯨꯡ 10 ꯑꯗꯨꯋꯥꯏꯗ ꯂꯥꯛꯏ꯫ ꯊꯥꯡꯖ ꯅꯨꯃꯤꯠꯀꯤ ꯅꯣꯡꯉꯥꯜꯂꯝꯗꯥꯏꯗ ꯃꯥ ꯄꯨꯈꯤꯕꯅꯤ꯫ ꯑꯩꯒꯤ ꯌꯨꯝꯁꯤꯒꯤ ꯊꯣꯡꯒꯥꯟ ꯃꯔꯤꯒꯨꯝꯕ ꯈꯤꯇꯪ ꯆꯠꯊꯣꯛꯑꯒ ꯄꯥꯜꯂꯤ꯫ ꯃꯥꯁꯦ ꯅꯨꯡꯇꯤꯒꯤꯁꯨ ꯈꯠꯅꯩ꯫ ꯑꯗꯨꯒ ꯊꯥꯡꯖ ꯅꯨꯃꯤꯠꯀꯤ ꯑꯌꯨꯛꯇ ꯃꯥ ꯄꯨꯈꯤꯕꯅꯤ꯫ ꯄꯨꯈꯤꯕꯒ ꯅꯣꯡꯃꯥꯏꯖꯤꯡ ꯅꯨꯃꯤꯠꯀꯤ ꯑꯌꯨꯛꯁꯤꯗ ꯃꯥ ꯂꯩꯇꯦ ꯍꯥꯏꯕꯁꯦ ꯃꯅꯝꯃ ꯑꯩꯉꯣꯟꯗ ꯄꯥꯎ ꯍꯥꯏꯕꯤꯔꯛꯏ꯫ ꯑꯩꯅ ꯊꯤꯕ ꯌꯥꯕ ꯊꯤꯕ ꯃꯇꯨꯡꯗ ꯀ꯭ꯂꯕꯀꯤ ꯃꯤ, ꯃꯩꯔꯥ ꯄꯥꯏꯕꯤ ꯏꯃꯥ ꯏꯕꯦꯟ ꯃꯌꯥꯝ ꯀꯧꯔꯒ ꯃꯥꯒꯤ ꯏꯃꯨꯡ ꯃꯅꯨꯡꯗ ꯆꯦꯛ ꯇꯧꯕ ꯃꯇꯝꯗ ꯃꯥꯏ ꯀꯥꯗ ꯊꯧꯔꯤ ꯌꯥꯜꯂ ꯂꯩꯔꯝꯃꯦ꯫ ꯃꯥꯒꯤ ꯈꯨꯁꯤꯁꯦ ꯌꯥꯝ ꯆꯤꯡꯅꯅꯤꯡꯉꯤ ꯃꯥꯒꯤ ꯑꯣꯏꯅ꯫ ꯑꯗꯨꯕꯨ ꯃꯥꯒꯤ ꯁꯤ ꯃꯑꯣꯡꯁꯤꯁꯨ ꯃꯐꯤ ꯐꯤꯔꯣꯜ ꯑꯃꯠꯇ ꯌꯥꯎꯗꯕꯤ ꯂꯩꯔꯝꯃꯤ꯫ ꯑꯗꯨꯕꯨ ꯃꯥꯒꯤ ꯃꯤꯍꯥꯠꯄꯁꯦ ꯃꯥꯒꯤ ꯃꯄꯨꯔꯣꯏꯕꯅ, ꯃꯥꯒꯤ ꯅꯨꯄꯥꯅ ꯃꯤꯍꯥꯠꯁꯦ ꯃꯥꯅ ꯍꯥꯠꯄ ꯃꯥꯜꯂꯦ꯫ ꯉꯁꯤꯒꯤ ꯄꯥꯎꯒꯤ ꯃꯤꯐꯝ ꯑꯗꯨꯗ ꯁꯔꯨꯛ ꯌꯥꯈꯤꯕꯤ ꯅꯧꯅ ꯁꯦꯝꯂꯤꯕ JACꯒꯤ ꯀꯟꯚꯦꯅꯔ ꯈꯥꯉꯦꯝꯕꯝ ꯔꯤꯅꯥꯅ ꯏꯆꯟꯅ ꯁꯤꯔꯝꯂꯤꯕ ꯃꯤꯁꯤ ꯑꯁꯤ ꯆꯤꯡꯅꯅꯤꯡꯉꯥꯏ ꯑꯣꯏꯕ ꯃꯑꯣꯡꯗ ꯁꯤꯕ ꯑꯣꯏꯕꯅ ꯃꯤꯁꯤ ꯑꯁꯤꯒꯤ ꯑꯆꯨꯝꯕ ꯄꯨꯊꯣꯛꯍꯟꯅꯕ JAC ꯑꯁꯤ ꯂꯩꯀꯥꯏ ꯃꯤꯌꯥꯝꯒꯤ ꯋꯥꯔꯦꯞꯀꯤ ꯃꯇꯨꯡ ꯏꯟꯅ ꯁꯦꯝꯕꯅꯤ꯫ ꯏꯆꯟꯒꯤ ꯈꯨꯁꯤ ꯑꯁꯤ ꯄꯣꯁꯠꯃꯣꯔꯇꯦꯝꯒꯤ ꯔꯤꯄꯣꯔꯠ ꯐꯪꯗ꯭ꯔꯤꯕ ꯐꯥꯎꯕ ꯑꯁꯤꯕ ꯍꯛꯆꯥꯡ ꯂꯧꯈꯤꯔꯣꯏ ꯍꯥꯏꯈꯤ꯫ ꯍꯥꯏꯔꯤꯕ ꯃꯤꯁꯤ ꯑꯁꯤꯒꯤ ꯃꯇꯥꯡꯗ ꯑꯩꯈꯣꯏꯒꯤ ꯑꯥꯏꯟꯒꯤ ꯊꯣꯡꯗꯒꯤ ꯑꯣꯏꯔꯁꯨ, ꯒꯚꯔꯟꯃꯦꯟꯠꯀꯤ ꯁꯥꯏꯠꯇꯒꯤ, ꯑꯦꯅꯤ ꯃꯐꯝ ꯈꯨꯗꯤꯡꯗꯒꯤ ꯑꯆꯨꯝꯕ ꯂꯪꯂꯥ ꯂꯪꯖꯤꯡ ꯄꯨꯊꯣꯛꯇ꯭ꯔꯤ ꯐꯥꯎꯕ ꯑꯁꯤꯕ ꯍꯛꯆꯥꯡ ꯑꯁꯤ ꯑꯩꯈꯣꯏ ꯂꯧꯖꯈꯤꯔꯣꯏ꯫ ꯂꯣꯏꯅ ꯂꯣꯏꯅꯅ ꯂꯝꯗꯝ ꯑꯁꯤꯗ ꯂꯩꯔꯤꯕ ꯑꯆꯨꯝ ꯑꯔꯥꯟ ꯊꯤꯕꯤꯔꯤꯕ, ꯅꯨꯄꯤꯕꯨ ꯍꯟꯊꯅ ꯌꯦꯡꯉꯤꯕ, ꯃꯤꯍꯥꯠ ꯊꯤꯅ ꯍꯥꯠꯄꯤꯈ꯭ꯔꯕ ꯑꯁꯤꯒꯤꯗꯃꯛꯇ ꯑꯆꯨꯝ ꯑꯔꯥꯟ ꯊꯤꯖꯔꯤꯕ CSO ꯑꯣꯔꯒꯅꯥꯏꯖꯦꯁꯟꯁꯤꯡꯅ ꯑꯆꯨꯝꯕ ꯂꯪꯂꯥ ꯂꯪꯖꯤꯡ ꯑꯁꯤ ꯄꯨꯊꯣꯛꯄꯗ ꯃꯇꯦꯡ ꯄꯥꯡꯕꯤꯌꯨ ꯍꯥꯏꯅ ꯑꯩ ꯃꯤꯗꯤꯌꯥꯒꯤ ꯊꯣꯡꯗ ꯊꯝꯖꯔꯤ꯫ ꯄꯥꯎꯒꯤ ꯃꯤꯐꯝ ꯑꯗꯨꯗ ꯁꯔꯨꯛ ꯌꯥꯈꯤꯕꯤ ꯂꯩꯀꯥꯏꯒꯤ ꯃꯩꯔꯥ ꯄꯥꯏꯕꯤ ꯁꯦꯀ꯭ꯔꯦꯇꯔꯤꯅ ꯂꯩꯕꯥꯛꯀꯤ ꯑꯆꯨꯝ ꯑꯔꯥꯟ ꯊꯤꯔꯤꯕ ꯈ꯭ꯋꯥꯏ ꯈꯤꯕꯤꯛꯅ ꯃꯤꯁꯤ ꯑꯁꯤꯒꯤ ꯑꯆꯨꯝ ꯑꯔꯥꯟ ꯊꯤꯗꯣꯛꯄꯤꯅꯕ ꯃꯇꯦꯡ ꯄꯥꯡꯕꯤꯌꯨ ꯍꯥꯏꯈꯤ꯫ ꯅꯨꯃꯤꯗꯥꯡ ꯋꯥꯏꯔꯝꯗꯒꯤ ꯏꯆꯟꯁꯦ ꯊꯤꯕ ꯐꯪꯗ꯭ꯔꯦ ꯍꯥꯏꯗꯅ ꯃꯥꯒꯤ ꯅꯨꯄꯥꯁꯤꯅ ꯑꯃꯨꯛ ꯊꯤꯔꯛꯄ ꯃꯇꯝꯗ, ꯍꯥꯏꯗꯤ ꯏꯆꯟꯁꯤꯒꯤ ꯂꯤꯈꯨꯟꯁꯦ ꯈꯪꯗ꯭ꯔꯦ꯫ ꯐꯪꯃꯜꯂꯛꯇꯕꯗꯒꯤ ꯄꯨꯂꯤꯁꯇ ꯔꯤꯄꯣꯔꯠ ꯇꯧꯖꯔꯦ꯫ ꯑꯗꯨꯗꯒꯤ ꯄꯨꯂꯤꯁꯇ ꯔꯤꯄꯣꯔꯠ ꯇꯧꯕꯗꯒꯤ ꯑꯩꯈꯣꯏꯒꯤ ꯆꯤꯡꯅꯕ ꯂꯩꯔꯦ ꯍꯥꯏꯕꯗꯒꯤ ꯃꯩꯔꯥ ꯄꯥꯏꯕꯤ ꯀ꯭ꯂꯕꯁꯤꯡ ꯄꯨꯟꯁꯤꯜꯂꯒ ꯃꯥꯒꯤ ꯃꯌꯨꯝꯁꯦ ꯑꯃꯨꯛꯀ ꯍꯟꯅ ꯆꯦꯛ ꯇꯧꯕ ꯃꯇꯝꯗ ꯃꯥꯒꯤ ꯃꯅꯤꯡꯒꯤ ꯀꯥ ꯑꯃꯗ ꯐꯤꯅ ꯄꯔꯗꯥꯔ ꯑꯣꯏꯅ ꯈꯜꯂꯒ ꯏꯆꯟꯁꯦ ꯃꯉꯛꯁꯝꯗ ꯌꯥꯝ ꯆꯤꯡꯅꯕ ꯃꯑꯣꯡꯗ, ꯍꯥꯏꯗꯤ ꯃꯤꯍꯥꯠ ꯊꯤꯅ ꯍꯥꯠꯂꯒ ꯃꯥꯁꯦ ꯃꯉꯛꯇ ꯊꯧꯔꯤ ꯊꯨꯖꯤꯜꯂꯒ ꯃꯁꯥꯁꯦ ꯐꯤ ꯑꯃꯠꯇ ꯊꯣꯡꯗꯅ ꯃꯥꯁꯦ ꯃꯥꯒꯤ ꯀꯥꯁꯤꯗ ꯃꯥꯒꯤ ꯅꯨꯄꯥꯁꯤꯅ ꯂꯣꯠꯁꯤꯟꯕꯅꯦ ꯍꯥꯏꯕ꯫ ꯑꯗꯨꯒ ꯃꯥꯅ ꯃꯌꯨꯝꯁꯦ ꯁꯣ ꯂꯣꯟꯁꯤꯜꯂꯒ ꯃꯆꯥ ꯑꯅꯤꯁꯦ ꯄꯨꯊꯣꯛꯑꯒ ꯂꯩꯀꯥꯏꯗꯅ "ꯏꯆꯟ ꯃꯥꯡꯈ꯭ꯔꯦ, ꯏꯆꯟ ꯃꯥꯡꯈ꯭ꯔꯦ, ꯃꯥꯏ ꯅꯨꯄꯤ ꯃꯥꯡꯈ꯭ꯔꯦ, ꯃꯥꯡꯈ꯭ꯔꯦ" ꯍꯥꯏꯅ ꯃꯥꯅ ꯕꯗꯅꯥꯝ ꯇꯧꯔꯒ ꯊꯤꯕꯅꯦꯕ꯫ ꯅꯨꯄꯤꯁꯦ ꯃꯥꯅ ꯀꯩꯁꯨ ꯂꯩꯇꯅ ꯈꯜꯂꯒ ꯃꯥꯅ ꯍꯥꯠꯄꯅꯦꯕ꯫ ꯏꯆꯟꯁꯦ ꯃꯁꯥꯃꯛ ꯊꯥ 7ꯀꯤ ꯅꯧꯄꯨꯔꯤꯕ ꯅꯨꯄꯤꯅꯤ꯫ ꯑꯩꯈꯣꯏꯁꯨ ꯑꯁꯨꯛꯀꯤ ꯃꯇꯤꯛ ꯄꯦꯟꯗꯦ꯫ ꯑꯩꯈꯣꯏꯁꯨ ꯅꯨꯄꯤꯅꯤꯗꯅ, ꯅꯨꯄꯤꯅ ꯅꯨꯄꯤꯒꯤ ꯑꯋꯥꯕ ꯈꯪꯉꯤ꯫ ꯏꯄꯨꯔꯣꯏꯕꯃꯛ ꯑꯣꯏꯔꯒꯁꯨ ꯊꯥ 7ꯀꯤ ꯅꯧꯄꯨꯔꯤꯕ ꯅꯨꯄꯤ ꯑꯃꯕꯨ ꯑꯁꯨꯛ ꯇꯝꯊꯤꯅ ꯍꯥꯠꯂꯒ ꯍꯥꯠꯂꯝꯕꯁꯤꯗꯤ ꯑꯁꯨꯛꯀꯤ ꯃꯇꯤꯛ ꯄꯦꯟꯗꯦ꯫ ꯀꯟꯗꯦꯝ ꯇꯧꯖꯔꯤ꯫ ꯃꯅꯤꯄꯨꯔꯒꯤ ꯀꯛꯆꯤꯡ, ꯕꯤꯁꯅꯨꯄꯨꯔ ꯑꯃꯗꯤ ꯆꯨꯔꯥꯆꯥꯟꯄꯨꯔ ꯗꯤꯁꯇ꯭ꯔꯤꯛꯁꯤꯡꯗ ꯍꯟꯗꯛ ꯑꯣꯛ ꯀꯌꯥ ꯑꯃ ꯄꯥꯛꯇꯛꯅꯅ ꯁꯤꯔꯛꯂꯤꯕꯁꯤꯒꯤ ꯃꯇꯥꯡꯗ ꯑꯦꯋꯦꯔꯅꯦꯁ ꯀꯝ ꯗꯤꯁꯀꯁꯟ ꯄ꯭ꯔꯣꯒ꯭ꯔꯥꯝ ꯑꯃ ꯑꯣꯟꯂꯥꯏꯟꯒꯤ ꯈꯨꯠꯊꯥꯡꯗ ꯉꯁꯤ ꯂꯝꯐꯦꯜꯗ ꯂꯩꯕ Central Agriculture University, CAU, Guest House Conference Hallꯗ ꯄꯥꯡꯊꯣꯛꯈ꯭ꯔꯦ꯫ ꯊꯧꯔꯝ ꯑꯗꯨꯗ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ, CAUꯒꯤ Director of Research Doctor L.M. Garnayak, Central Agriculture University OSD Doctor S. Chaoba, College of Agriculture Doctor Professor Y. Damodar ꯑꯃꯗꯤ College of Agriculture Doctor M. ꯅꯔꯖꯤꯠꯅ ꯁꯔꯨꯛ ꯌꯥꯗꯨꯅ ꯑꯣꯟꯂꯥꯏꯟꯗ ꯁꯔꯨꯛ ꯌꯥꯈꯤꯕ ꯐꯥꯔꯃꯔꯁꯤꯡꯗ ꯑꯣꯛꯇ ꯁꯟꯗꯣꯔꯛꯂꯤꯕ ꯂꯥꯏꯑꯣꯡ ꯑꯁꯤꯒꯤ ꯃꯇꯥꯡꯗ ꯈꯟꯅ ꯅꯩꯅꯈꯤ꯫ College of Agriculture Doctor Professor Y. ꯗꯥꯃꯣꯗꯣꯔꯅ ꯏꯪ 2023ꯗ ꯃꯅꯤꯄꯨꯔꯗ ꯑꯣꯛꯇ ꯅꯥꯕ ꯂꯥꯏꯆꯠ ꯑꯁꯤ ꯁꯟꯗꯣꯔꯛꯇꯨꯅ ꯑꯣꯛ ꯂꯤꯁꯤꯡ ꯀꯌꯥ ꯁꯤꯕꯗꯒꯤ ꯐꯥꯔꯃꯔ ꯀꯌꯥ ꯑꯋꯥꯕ ꯃꯥꯌꯣꯛꯅꯗꯨꯅ ꯂꯥꯛꯈꯤ꯫ ꯍꯟꯗꯛ ꯃꯈꯥ ꯇꯥꯅ ꯃꯅꯤꯄꯨꯔꯒꯤ ꯗꯤꯁꯇ꯭ꯔꯤꯛ ꯈꯔꯗ ꯑꯣꯛꯇ ꯅꯥꯒꯟꯕ ꯑꯐ꯭ꯔꯤꯀꯥꯟ ꯁ꯭ꯋꯥꯏꯟ ꯐꯤꯚꯔ ꯑꯣꯏꯔꯝꯒꯅꯤ ꯅꯠꯇ꯭ꯔꯒ ꯑꯇꯣꯞꯄ ꯀꯔꯤ ꯂꯥꯏꯑꯣꯡ ꯑꯣꯏꯔꯝꯒꯅꯤ ꯈꯪꯗꯕ ꯂꯥꯏꯑꯣꯡ ꯑꯃ ꯊꯦꯡꯅꯗꯨꯅ ꯑꯣꯛ ꯀꯌꯥ ꯑꯃ ꯁꯤꯔꯤ꯫ ꯃꯁꯤꯗ ꯍꯟꯗꯛ ꯃꯅꯤꯄꯨꯔꯒꯤ ꯚꯦꯇꯦꯔꯤꯅꯔꯤ ꯗꯥꯏꯔꯦꯛꯇꯣꯔꯦꯠꯇꯒꯤ ꯒꯨꯋꯥꯍꯥꯇꯤꯗ ꯊꯥꯈꯤꯕ ꯔꯤꯖꯜꯠ ꯑꯊꯨꯕ ꯃꯇꯝꯗ ꯀꯔꯝꯕ ꯂꯥꯏꯑꯣꯡ ꯑꯣꯏꯔꯝꯒꯅꯤ ꯍꯥꯏꯕꯗꯨ ꯃꯤꯌꯥꯝꯅ ꯈꯪꯂꯒꯅꯤ꯫ ꯉꯁꯤ ꯆꯠꯊꯔꯤꯕ ꯑꯦꯋꯦꯔꯅꯦꯁ ꯄ꯭ꯔꯣꯒ꯭ꯔꯥꯝ ꯑꯁꯤꯅ ꯐꯥꯔꯃꯔꯁꯤꯡꯗ ꯂꯥꯏꯑꯣꯡ ꯑꯁꯤꯗꯒꯤ ꯉꯥꯛꯊꯣꯛꯅꯕ ꯍꯣꯠꯅꯕꯗ ꯄꯥꯎꯇꯥꯛ ꯄꯤꯗꯨꯅ ꯀꯔꯤ ꯆꯦꯛꯁꯤꯟ ꯊꯧꯔꯥꯡꯁꯤꯡ ꯂꯧꯒꯗꯒꯦ ꯍꯥꯏꯕꯁꯤ ꯈꯪꯍꯜꯂꯒꯅꯤ꯫ ꯍꯟꯗꯛ ꯑꯣꯛꯇ ꯅꯥꯔꯤꯕ ꯂꯥꯏꯑꯣꯡ ꯑꯁꯤꯗ ꯀ꯭ꯂꯥꯁꯤꯀꯦꯜ ꯁ꯭ꯋꯥꯏꯟ ꯐꯤꯚꯔ ꯑꯃꯗꯤ ꯑꯐ꯭ꯔꯤꯀꯥꯟ ꯁ꯭ꯋꯥꯏꯟ ꯐꯤꯚꯔ ꯑꯅꯤ ꯊꯣꯛꯅ ꯈꯥꯏꯗꯣꯛꯂꯤ꯫ ꯍꯧꯖꯤꯛ ꯐꯥꯎꯕꯒꯤ ꯑꯣꯏꯅ ꯑꯐ꯭ꯔꯤꯀꯥꯟ ꯁ꯭ꯋꯥꯏꯟ ꯐꯤꯚꯔ ꯑꯁꯤꯒꯤ ꯍꯤꯗꯥꯛ ꯃꯥꯂꯦꯝ ꯑꯁꯤꯗ ꯄꯨꯊꯣꯛꯄ ꯉꯝꯗ꯭ꯔꯤ꯫ ꯂꯥꯏꯑꯣꯡ ꯑꯁꯤꯗ ꯑꯅꯤꯃꯛ ꯃꯥꯟꯅꯔꯕꯁꯨ ꯑꯐ꯭ꯔꯤꯀꯥꯟ ꯁ꯭ꯋꯥꯏꯟ ꯐꯤꯚꯔꯁꯤꯅ ꯄꯥꯛꯇꯛꯅꯅ ꯅꯥꯔꯒ ꯑꯣꯛ ꯁꯤꯔꯤ꯫ ꯑꯐ꯭ꯔꯤꯀꯥꯟ ꯁ꯭ꯋꯥꯏꯟ ꯐꯤꯚꯔ ꯚꯥꯏꯔꯁ ꯑꯁꯤꯕꯨ ꯑꯣꯛ ꯁꯤꯈ꯭ꯔꯕꯁꯨ ꯑꯣꯛ ꯑꯗꯨꯅ ꯂꯩꯔꯝꯕ ꯃꯐꯝꯗ ꯚꯥꯏꯔꯁ ꯑꯁꯤ ꯀꯨꯏꯅ ꯍꯤꯡꯕ ꯉꯝꯃꯤ꯫ ꯀꯅꯥꯒꯨꯝꯕ ꯈꯔꯅ ꯑꯣꯛ ꯑꯁꯤꯕꯁꯤꯡ ꯇꯨꯔꯦꯜꯗ ꯂꯪꯊꯣꯛꯄ ꯇꯧꯕꯤꯒꯅꯨ, ꯃꯁꯤꯅ ꯍꯦꯟꯅ ꯂꯥꯏꯅꯥ ꯑꯁꯤꯕꯨ ꯁꯟꯗꯣꯛꯄ ꯍꯦꯟꯒꯠꯀꯅꯤ꯫ ꯑꯃꯗꯤ ꯉꯁꯤ ꯄꯥꯡꯊꯣꯛꯂꯤꯕ ꯑꯣꯟꯂꯥꯏꯟ ꯑꯦꯋꯦꯔꯅꯦꯁ ꯑꯁꯤꯒꯤ ꯃꯔꯨꯑꯣꯏꯅ ꯑꯣꯐꯂꯥꯏꯟꯗ ꯄꯥꯡꯊꯣꯛꯄ ꯇꯥꯔꯕꯗꯤ ꯐꯥꯔꯝꯗꯒꯤ ꯂꯥꯛꯄ ꯐꯥꯔꯃꯔꯁꯤꯡꯗ ꯑꯣꯛꯇꯒꯤ ꯁꯟꯗꯣꯔꯛꯄ ꯚꯥꯏꯔꯁꯁꯤꯡ ꯑꯁꯤ ꯃꯁꯥꯗ ꯄꯨꯔꯛꯂꯒꯗꯤ ꯑꯇꯣꯞꯄ ꯐꯥꯔꯃꯔꯁꯤꯡꯗ ꯂꯥꯟꯁꯤꯟꯈꯤꯗꯨꯅ ꯚꯥꯏꯔꯁ ꯑꯁꯤ ꯍꯦꯟꯅ ꯁꯟꯗꯣꯛꯈꯤꯕ ꯌꯥꯕꯒꯤ ꯑꯀꯤꯕ ꯂꯩꯕꯗꯒꯤ ꯑꯣꯟꯂꯥꯏꯟ ꯑꯦꯋꯦꯔꯅꯦꯁ ꯑꯁꯤ ꯄꯥꯡꯊꯣꯛꯄꯅꯤ ꯍꯥꯏꯈꯤ꯫ ꯂꯥꯏꯅꯥꯁꯤ ꯃꯔꯛ ꯃꯔꯛꯇ ꯆꯍꯤ ꯑꯃꯒꯤ ꯃꯇꯨꯡꯗ ꯅꯠꯇ꯭ꯔꯒ ꯑꯅꯤ ꯃꯇꯨꯡꯗ ꯑꯃꯨꯛꯁꯨ ꯁꯟꯗꯣꯛꯄ ꯌꯥꯕꯒꯤ ꯈꯨꯗꯣꯡꯊꯤꯕ ꯃꯌꯥꯝ ꯑꯃꯁꯨ ꯊꯦꯡꯅꯕ ꯌꯥꯏ ꯍꯥꯏꯕꯒꯤ ꯃꯇꯥꯡꯁꯤꯗ ꯑꯩꯈꯣꯏꯅ ꯍꯧꯖꯤꯛ ꯍꯧꯖꯤꯛ ꯁꯟꯗꯣꯛꯏꯕ ꯑꯣꯛ ꯃꯌꯥꯝ ꯑꯃ ꯁꯤꯔꯛꯏꯕ ꯀꯩꯅꯣꯁꯤꯁꯨ ꯑꯐ꯭ꯔꯤꯀꯥꯟ ꯁ꯭ꯋꯥꯏꯟ ꯐꯤꯚꯔ ꯑꯣꯏꯔꯝꯕ ꯌꯥꯏ ꯍꯥꯏꯕ ꯁꯤꯒꯤ ꯃꯇꯥꯡꯁꯤꯗ ꯑꯩꯈꯣꯏꯅ ꯑꯦꯋꯥꯔꯅꯦꯁ ꯄ꯭ꯔꯣꯒ꯭ꯔꯥꯝꯁꯤ ꯄꯤꯔꯒ ꯐꯥꯔꯃꯔꯁꯤꯡꯁꯤꯅ ꯀꯔꯤ ꯀꯔꯤ ꯆꯦꯛꯁꯤꯟ ꯊꯧꯔꯥꯡ ꯂꯧꯈꯠꯄ ꯌꯥꯕ ꯂꯥꯏꯅꯥꯁꯤꯗꯒꯤ ꯉꯥꯛꯊꯣꯛꯄ ꯉꯝꯅꯕ ꯑꯗꯨꯒꯤ ꯃꯇꯥꯡꯗ ꯑꯩꯈꯣꯏꯅ ꯄ꯭ꯔꯣꯒ꯭ꯔꯥꯝꯁꯤ ꯁꯤꯟꯖꯔꯒ ꯐꯥꯔꯃꯔꯁꯤꯡꯁꯤꯗ ꯂꯥꯏꯅꯥꯁꯤꯒꯤ ꯃꯇꯥꯡꯗ ꯀꯔꯤ ꯀꯔꯤ ꯆꯦꯛꯁꯤꯟ ꯊꯧꯔꯥꯡ ꯂꯧꯒꯗꯒꯦ, ꯂꯥꯏꯅꯥꯁꯤ ꯍꯧꯖꯤꯛ ꯍꯧꯖꯤꯛꯁꯨ ꯁꯟꯗꯣꯛꯏꯕꯅꯤ, ꯀꯟꯐꯥꯔꯝꯃꯛꯇꯤ ꯑꯣꯏꯗ꯭ꯔꯤ꯫ ꯃꯅꯤꯄꯨꯔꯃꯛꯇꯗꯤ ꯃꯁꯤ ꯀꯟꯐꯥꯔꯃꯦꯁꯟꯒꯤ ꯑꯩꯈꯣꯏꯒꯤ ꯈꯨꯗꯣꯡꯆꯥꯕ ꯂꯦꯕꯣꯔꯦꯇꯔꯤ ꯀꯩꯅꯣꯗꯨ ꯂꯩꯇꯦ꯫ ꯑꯗꯨꯅ ꯒꯧꯍꯥꯇꯤꯗ ꯊꯥꯈꯤꯕ ꯚꯦꯇꯤꯅꯔꯤ ꯗꯥꯏꯔꯦꯛꯇꯣꯔꯦꯠꯇꯒꯤ, ꯑꯗꯨꯅ ꯃꯣꯏꯅ ꯍꯦꯛ ꯀꯟꯐꯥꯔꯃꯦꯁꯟꯒꯤ ꯀꯩꯅꯣꯁꯦ ꯍꯦꯛ ꯐꯪꯕꯒ ꯁꯣꯏꯗꯅ ꯑꯩꯈꯣꯏꯒꯤ ꯊꯨꯅ ꯑꯐ꯭ꯔꯤꯀꯥꯟ ꯁ꯭ꯋꯥꯏꯟ ꯐꯤꯚꯔ ꯑꯣꯏꯔꯦ ꯅꯠꯇ꯭ꯔꯒ ꯃꯁꯤ ꯂꯥꯏꯅꯥꯁꯤ ꯑꯣꯏꯔꯦ ꯍꯥꯏꯕꯒꯤ ꯀꯩꯅꯣꯗꯨ ꯄꯥꯎ ꯐꯪꯕꯤꯔꯒꯅꯤ꯫ ꯑꯗꯨ ꯐꯪꯗ꯭ꯔꯤꯉꯩꯒꯤ ꯃꯥꯡꯑꯣꯏꯅꯅ ꯑꯩꯈꯣꯏꯅ ꯑꯅꯥꯕ ꯂꯩꯕ ꯐꯥꯔꯃꯔ ꯑꯃꯒꯤ ꯐꯥꯔꯝꯗꯒꯤ ꯂꯥꯛꯄ ꯐꯥꯔꯃꯔꯁꯤꯒ ꯅꯥꯗꯕ ꯑꯣꯛ ꯑꯃꯨꯛꯇꯁꯨ ꯅꯥꯖꯗ꯭ꯔꯤꯕ ꯐꯥꯔꯃꯔꯁꯤꯒ ꯊꯦꯡꯅꯔꯨꯕ, ꯂꯩꯃꯤꯟꯅꯔꯨꯕ ꯑꯁꯤꯗꯒꯤꯁꯨ ꯂꯧꯅꯈꯤꯕ ꯌꯥꯕꯒꯤ ꯈꯨꯗꯣꯡꯊꯤꯕ ꯂꯩꯕ꯫ ꯑꯗꯨꯅ ꯑꯩꯈꯣꯏꯅ ꯄ꯭ꯔꯣꯒ꯭ꯔꯥꯝꯁꯤ ꯑꯣꯟꯂꯥꯏꯟ ꯑꯣꯏꯅ ꯁꯤꯟꯖꯕꯅꯤ꯫ ꯃꯅꯤꯄꯨꯔ ꯄꯕ꯭ꯂꯤꯛ ꯁꯔꯚꯤꯁ ꯀꯃꯤꯁꯟ, MPSCꯅ ꯁꯤꯟꯕ MPSC civil services ꯃꯦꯟ ꯑꯦꯛꯖꯥꯃꯤꯅꯦꯁꯟ ꯏꯪ 2025ꯒꯤ ꯍꯧꯈꯤꯕ ꯅꯕꯦꯝꯕꯔꯒꯤ 9ꯗ ꯄꯥꯡꯊꯣꯛꯈꯤꯕ ꯀ꯭ꯋꯦꯁꯟ ꯄꯦꯄꯔ ꯑꯣꯟꯅꯈꯤꯕꯒꯤ ꯑꯆꯧꯕ ꯑꯁꯣꯏꯕꯗꯨ Socialist Student Union of Manipur, SSUMꯅ ꯌꯥꯝꯅ ꯅꯤꯡꯕ ꯀꯥꯏꯅꯤꯡꯉꯥꯏ ꯑꯣꯏꯕ ꯊꯧꯗꯣꯛ ꯑꯃ ꯑꯣꯏꯕꯇ ꯅꯠꯇꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯊꯧꯗꯣꯛ ꯑꯁꯤ MPSCꯒꯤ ꯑꯦꯗꯃꯤꯅꯤꯁꯇ꯭ꯔꯦꯇꯤꯚꯀꯤ ꯑꯁꯣꯏꯕ ꯑꯣꯏꯕꯗ ꯅꯠꯇꯅ ꯀ꯭ꯋꯦꯁꯟ ꯄ꯭ꯔꯤꯟꯠ ꯇꯧꯔꯤꯕꯁꯤꯡꯒꯤ ꯀꯟꯐꯤꯗꯦꯟꯁꯤꯌꯦꯜ ꯑꯣꯏꯕ ꯊꯧꯑꯣꯡ ꯉꯥꯛꯇꯕ ꯀꯌꯥꯅ ꯊꯣꯛꯍꯜꯂꯛꯄꯅꯤ꯫ ꯑꯁꯤꯒꯨꯝꯕ ꯑꯆꯧꯕ ꯑꯦꯛꯖꯥꯃꯤꯅꯦꯁꯟ ꯑꯃꯗ ꯀ꯭ꯋꯥꯂꯤꯇꯤ ꯀꯟꯇ꯭ꯔꯣꯜ ꯑꯃꯗꯤ ꯑꯦꯛꯖꯥꯝ ꯁꯦꯀ꯭ꯌꯨꯔꯤꯇꯤꯗ ꯑꯁꯣꯏꯕ ꯀꯌꯥ ꯂꯩꯔꯤꯕꯁꯤ ꯃꯔꯤ ꯂꯩꯅꯕꯁꯤꯡꯅ ꯌꯦꯡꯁꯤꯟꯅꯕ ꯈꯪꯍꯟꯕꯒ ꯂꯣꯏꯅꯅ ꯆꯞ ꯆꯥꯕ ꯑꯦꯛꯁꯟ ꯂꯧꯈꯠꯇꯨꯅ ꯃꯇꯨꯡꯗ ꯑꯃꯨꯛ ꯍꯟꯅ ꯑꯁꯣꯏꯕꯁꯤ ꯊꯣꯛꯍꯟꯗꯅꯕ ꯃꯔꯤ ꯂꯩꯅꯕꯁꯤꯡꯗ ꯈꯪꯍꯜꯂꯤ꯫ ꯑꯁꯤꯒꯨꯝꯕ ꯀꯃꯤꯁꯟꯒꯤ ꯊꯧꯑꯣꯏꯗꯕꯗꯒꯤ ꯊꯣꯛꯂꯛꯂꯤꯕ ꯑꯁꯣꯏꯕꯁꯤ ꯃꯤꯌꯥꯝ ꯈꯪꯅ ꯁꯦꯡꯗꯣꯛꯄ ꯑꯃꯗꯤ MPSCꯒꯤ ꯃꯥꯏꯀꯩꯗꯒꯤ ꯆꯞ ꯆꯥꯕ ꯁꯦꯡꯗꯣꯛ ꯋꯥꯔꯣꯜ ꯊꯝꯒꯗꯕꯅꯤ ꯍꯥꯏꯅ ꯆꯦꯔꯣꯜ ꯑꯁꯤꯅ ꯃꯈꯥ ꯇꯥꯔꯤ꯫ ꯃꯤꯅꯤꯁꯇ꯭ꯔꯤ ꯑꯣꯐ ꯑꯦꯖꯨꯀꯦꯁꯟꯒꯤ ꯁꯔꯨꯛ ꯑꯃ ꯑꯣꯏꯔꯤꯕ Eco Club for Mission Lifeꯀꯤ ꯃꯈꯥꯗ ꯃꯥꯗꯔꯁ ꯄ꯭ꯔꯥꯏꯗ ꯑꯦꯀꯥꯗꯃꯤ, ꯀ꯭ꯋꯥꯛꯁꯤꯐꯥꯏ, ꯕꯤꯁꯅꯨꯄꯨꯔꯒꯤ ꯃꯍꯩꯔꯣꯏꯁꯤꯡꯅ ꯁꯤꯡꯒꯜ ꯌꯨꯁ ꯄ꯭ꯂꯥꯁꯇꯤꯛ ꯁꯤꯖꯤꯟꯅꯅꯕ ꯍꯟꯊꯍꯟꯕꯒ ꯂꯣꯏꯅꯅ ꯁꯤꯖꯤꯟꯅꯗꯅꯕ ꯑꯦꯋꯦꯔꯅꯦꯁ ꯄꯤꯕꯒ ꯂꯣꯏꯅꯅ ꯃꯍꯩꯔꯣꯏꯁꯤꯡ, ꯀ꯭ꯂꯕ, ꯃꯩꯔꯥ ꯄꯥꯏꯕꯤ ꯂꯨꯞꯁꯤꯡ ꯑꯃꯗꯤ ꯃꯍꯩꯔꯣꯏꯁꯤꯡꯒꯤ ꯄꯦꯔꯦꯟꯠꯁꯤꯡꯒꯤ ꯔꯦꯂꯤ ꯑꯃꯁꯨ ꯆꯠꯈ꯭ꯔꯦ꯫ ꯑꯦꯀꯥꯗꯃꯤ ꯑꯗꯨꯒꯤ ꯄ꯭ꯔꯤꯟꯁꯤꯄꯥꯜ ꯈꯣꯝꯗ꯭ꯔꯥꯝ ꯕꯁꯟꯇꯅ ꯔꯦꯂꯤ ꯑꯗꯨ ꯁ꯭ꯀꯨꯜꯗꯒꯤ ꯂꯝꯊꯥꯗꯨꯅ ꯆꯠꯂꯕ ꯃꯇꯨꯡ ꯀ꯭ꯋꯥꯛꯁꯤꯐꯥꯏ ꯕꯖꯥꯔ ꯀꯝꯃ꯭ꯌꯨꯅꯤꯇꯤ ꯍꯣꯜꯗ ꯄꯨꯜꯂꯒ ꯀ꯭ꯋꯥꯛꯁꯤꯐꯥꯏ ꯅ꯭ꯌꯨ ꯌꯨꯊ ꯀ꯭ꯂꯕ, ꯀ꯭ꯋꯥꯛꯁꯤꯐꯥꯏ ꯌꯨꯊ ꯚꯣꯂꯟꯇꯤꯌꯔ ꯑꯣꯔꯒꯅꯥꯏꯖꯦꯁꯟ ꯑꯃꯗꯤ ꯃꯩꯔꯥ ꯄꯥꯏꯕꯤꯁꯤꯡ ꯌꯥꯎꯅ ꯃꯤꯐꯝ ꯑꯃ ꯄꯥꯡꯊꯣꯛꯄꯒ ꯂꯣꯏꯅꯅ ꯀ꯭ꯋꯥꯛꯁꯤꯐꯥꯏꯗ ꯂꯩꯔꯤꯕ ꯗꯨꯀꯥꯟꯁꯤꯡꯗ ꯆꯪꯗꯨꯅ ꯁꯤꯡꯒꯜ ꯌꯨꯁ ꯄ꯭ꯂꯥꯁꯇꯤꯛ ꯁꯤꯖꯤꯟꯅꯗꯅꯕ ꯑꯦꯋꯦꯔꯅꯦꯁꯁꯨ ꯄꯤꯕꯒ ꯂꯣꯏꯅꯅ ꯋꯥꯁꯛꯁꯨ ꯄꯨꯟꯅ ꯂꯧꯃꯤꯟꯅꯈꯤ꯫ ꯊꯧꯔꯝ ꯑꯗꯨꯒ ꯃꯔꯤ ꯂꯩꯅꯅ ꯃꯥꯗꯔꯁ ꯄ꯭ꯔꯥꯏꯗ ꯑꯦꯀꯥꯗꯃꯤꯒꯤ ꯄ꯭ꯔꯤꯟꯁꯤꯄꯥꯜ K.S. ꯕꯁꯟꯇꯅ ꯁꯤꯡꯒꯜ ꯌꯨꯁ plastic ꯑꯁꯤ ꯀꯥꯏꯊꯕ ꯉꯝꯗꯅ ꯆꯍꯤ ꯆꯥ ꯀꯌꯥ ꯂꯩꯕ ꯉꯝꯃꯤ꯫ ꯃꯁꯤꯅ ꯑꯀꯣꯏꯕꯗ ꯁꯥ ꯉꯥ ꯂꯩꯐꯝꯁꯤꯡꯗ ꯑꯀꯥꯏꯕ ꯄꯤꯔꯛꯏ꯫ ꯁꯤꯡꯒꯜ ꯌꯨꯁ ꯄ꯭ꯂꯥꯁꯇꯤꯛꯅ ꯂꯩꯕꯥꯛ ꯂꯩꯍꯥꯎꯗ ꯍꯨ ꯆꯦꯜꯍꯟꯗꯨꯅ ꯃꯤꯑꯣꯏꯕ ꯑꯃꯗꯤ ꯑꯇꯩ ꯖꯤꯕꯁꯤꯡꯗ ꯑꯀꯥꯏꯕ ꯄꯤꯔꯛꯏ꯫ ꯅꯨꯡꯁꯤꯠꯇ ꯄ꯭ꯂꯥꯁꯇꯤꯛ ꯃꯈꯨꯞ ꯌꯥꯎꯈꯤꯕꯅ ꯃꯤꯑꯣꯏꯕꯒꯤ ꯅꯨꯡꯁꯥ ꯁꯣꯔ ꯄꯥꯔꯝꯗ ꯁꯤꯅꯤꯡꯉꯥꯏ ꯑꯣꯏꯕ ꯂꯥꯏꯅꯥ ꯊꯣꯛꯍꯜꯂꯤ꯫ ꯑꯀꯥꯏꯕ ꯀꯌꯥ꯫ ꯃꯔꯝꯁꯤꯡ ꯑꯁꯤꯅ ꯁꯤꯡꯒꯜ ꯌꯨꯁ ꯄ꯭ꯂꯥꯁꯇꯤꯛ ꯁꯤꯖꯤꯟꯅꯕ ꯇꯣꯛꯂꯁꯤ ꯍꯥꯏꯈꯤ꯫ ꯄꯥꯕꯤꯌꯨ ꯍꯥꯏꯌꯨ꯫ ꯁꯤ ꯑꯩꯈꯣꯏꯒꯤ ꯃꯤꯁꯟ ꯂꯥꯏꯐ ꯅꯣ, ꯁꯤꯒꯤ ꯀꯩꯅꯣꯁꯤꯝꯇꯪ ꯄꯥꯕꯤꯔꯣ, ꯑꯗꯨꯒ ꯑꯩꯈꯣꯏ ꯄꯨꯝꯅꯃꯛ꯫ ꯀꯤ ꯃꯈꯥꯗ, ꯃꯤꯁꯟ ꯂꯥꯏꯐꯀꯤ ꯃꯈꯥꯗ ꯑꯃꯨꯛ ꯍꯟꯅ ꯅꯣ ꯁꯤꯡꯒꯜ ꯌꯨꯁ ꯄ꯭ꯂꯥꯁꯇꯤꯛ ꯁꯤꯖꯤꯟꯅꯔꯔꯣꯏꯁꯤ ꯍꯥꯏꯕ ꯁ꯭ꯂꯣꯒꯥꯟ ꯑꯗꯨꯒꯤ, ꯊꯤꯝ ꯑꯗꯨꯒꯤ ꯃꯈꯥꯗ ꯃꯥꯁ ꯔꯦꯂꯤꯒ ꯂꯣꯏꯅꯅ ꯃꯤꯌꯥꯝ ꯄꯨꯝꯅꯃꯛ ꯈꯪꯅꯅꯕꯒꯤ ꯑꯦꯋꯥꯔꯅꯦꯁ ꯄ꯭ꯔꯣꯒ꯭ꯔꯥꯝ ꯑꯁꯦ ꯄꯥꯡꯊꯣꯛꯆꯕꯅꯤ꯫ ꯉꯁꯤꯒꯤ ꯄ꯭ꯔꯣꯒ꯭ꯔꯥꯝ ꯑꯁꯤꯗ ꯃꯄꯨꯡ ꯑꯣꯏꯅ ꯀ꯭ꯋꯥꯁꯤꯐꯥꯏꯗ ꯂꯩꯔꯤꯕ ꯀ꯭ꯂꯕ, ꯀꯥꯏꯕꯣ ꯑꯃꯁꯨꯡ KNYC, ꯃꯩꯔꯥ ꯄꯥꯏꯕꯤ ꯏꯃꯥ ꯏꯕꯦꯜꯁꯤꯡ, ꯑꯗꯨꯒ ꯄꯦꯔꯦꯟꯠꯁꯤꯡ ꯌꯥꯎꯕꯤꯗꯅ ꯑꯁꯤꯒꯨꯝꯕ ꯌꯥꯝꯅ ꯃꯄꯨꯡ ꯐꯥꯕ ꯑꯃ ꯑꯩꯈꯣꯏ ꯑꯣꯏꯍꯜꯂꯤ꯫ ꯃꯄꯨꯡ ꯑꯣꯏꯅ ꯍꯧꯖꯤꯛ ꯑꯩꯈꯣꯏꯅ ꯀꯩꯗꯧꯒꯦ ꯍꯥꯏꯕ ꯃꯇꯝꯗ, ꯑꯃꯨꯛꯇꯪ ꯁꯤꯖꯤꯟꯅꯔꯀꯥꯟꯗ ꯍꯨꯟꯗꯣꯛꯈ꯭ꯔꯒꯗꯕ ꯄ꯭ꯂꯥꯁꯇꯤꯛꯁꯤꯡ ꯑꯁꯤꯅ ꯑꯩꯈꯣꯏꯒꯤ ꯑꯀꯣꯏꯕꯗ ꯀꯥꯏꯍꯜꯂꯛꯄ ꯃꯌꯥꯝꯁꯤꯡ ꯑꯁꯤ ꯀꯟꯅꯅꯕꯒꯤ, ꯑꯗꯣ ꯃꯁꯤ ꯁꯤꯖꯤꯟꯅꯔꯣꯏꯁꯦ ꯍꯥꯏꯔꯒꯗꯤ ꯑꯩꯈꯣꯏꯅ ꯀꯔꯤ ꯀꯔꯤ ꯇꯧꯕ ꯌꯥꯏ ꯍꯥꯏꯕꯅꯆꯤꯡꯕꯒꯤ ꯃꯔꯝꯗ ꯑꯩꯈꯣꯏꯅ ꯀꯦꯝꯄꯦꯟ ꯑꯁꯦ ꯄꯥꯡꯊꯣꯛꯆꯕꯅꯤ꯫ ꯂꯝꯗꯝ ꯑꯁꯤꯗꯒꯤ ꯁꯤꯡꯒꯜ ꯌꯨꯁ ꯄ꯭ꯂꯥꯁꯇꯤꯛꯁꯤꯡ ꯃꯔꯨ ꯐꯪꯅ ꯃꯨꯊꯠꯅꯕ ꯑꯩꯈꯣꯏ ꯈꯨꯗꯤꯡꯃꯛꯀꯤ ꯊꯧꯗꯥꯡ ꯂꯧꯃꯤꯟꯅꯗꯨꯅ ꯂꯥꯏꯅꯥ ꯇꯤꯟꯅꯥ ꯆꯦꯟꯗꯕ ꯂꯝꯗꯝ ꯑꯃ ꯑꯣꯏꯍꯜꯂꯁꯤ꯫ ꯁꯤꯡꯒꯜ ꯌꯨꯁ ꯄ꯭ꯂꯥꯁꯇꯤꯛꯀꯤ ꯃꯍꯨꯠ ꯍꯟꯖꯤꯟ ꯍꯟꯖꯤꯟꯅ ꯁꯤꯖꯤꯟꯅꯅꯕ ꯌꯥꯕ ꯂꯁꯤꯡ ꯅꯠꯇ꯭ꯔꯒ ꯂꯤꯃꯣꯟꯅ ꯁꯥꯕ ꯐꯤꯒꯤ ꯈꯥꯎ, ꯃꯦꯇꯜꯅ ꯁꯥꯕ ꯊꯛꯅꯕ ꯎꯇꯣꯡ ꯃꯆꯥꯁꯤꯡ, ꯒ꯭ꯂꯥꯁꯅ ꯁꯥꯕ ꯍꯥꯞꯅꯕ ꯄꯥꯇ꯭ꯔꯁꯤꯡ, ꯌꯨꯕꯤ ꯇꯨꯝꯕꯥꯒꯤ ꯇꯦꯡꯀꯣꯠ, ꯂꯩꯕꯥꯛꯅ ꯃꯩ ꯂꯥꯛꯂꯒ ꯅꯠꯇ꯭ꯔꯒ ꯋꯥꯅ ꯁꯥꯕ ꯄꯨꯈꯝ ꯑꯃꯗꯤ ꯆꯥꯃꯁꯅꯆꯤꯡꯕ ꯁꯤꯖꯤꯟꯅꯔꯁꯤ ꯍꯥꯏꯗꯨꯅꯁꯨ ꯕꯁꯟꯇꯅ ꯃꯈꯥ ꯇꯥꯅ ꯐꯣꯡꯗꯣꯛꯈꯤ꯫ ꯑꯗꯨꯅ ꯑꯁꯤꯒꯨꯝꯕ ꯀꯦꯝꯄꯦꯟ ꯑꯁꯤ ꯑꯩꯈꯣꯏ ꯏꯟꯈꯠꯂꯛꯂꯤꯕ ꯅꯍꯥꯁꯤꯡ, ꯑꯉꯥꯡꯁꯤꯡꯗꯁꯨ ꯌꯥꯝ ꯐꯖꯅ ꯑꯥꯏꯗꯤꯌꯥꯁꯤ ꯄꯤꯕꯤꯔꯕ ꯀꯥꯟꯗ ꯑꯩꯈꯣꯏꯅ ꯄ꯭ꯂꯥꯁꯇꯤꯛ ꯁꯤꯖꯤꯟꯅꯕꯒꯤ ꯆꯥꯡꯁꯦ ꯍꯟꯊꯍꯟꯕ, ꯇꯨꯡꯒꯤ ꯑꯩꯈꯣꯏ ꯍ꯭ꯌꯨꯃꯦꯟ ꯄꯨꯟꯁꯤꯗ ꯌꯥꯝꯅ ꯅꯨꯡꯉꯥꯏꯕ ꯑꯃꯗꯤ ꯅꯥꯗ ꯌꯦꯛꯇꯕ, ꯍꯥꯏꯗꯤ ꯄ꯭ꯂꯥꯁꯇꯤꯛꯅ ꯄꯤꯔꯤꯕ ꯑꯀꯥꯏꯕꯁꯤꯡꯁꯦ ꯄꯤꯗꯅꯕꯒꯤꯗꯃꯛꯇ ꯃꯁꯤ ꯑꯩ ꯋꯥꯈꯜꯗ ꯁꯤ ꯊꯝꯖꯅꯤꯡꯉꯤ꯫ ꯂꯥꯏꯐ ꯁꯥꯏꯀꯜꯗ ꯑꯗꯨꯛꯀꯤ ꯃꯇꯤꯛ ꯆꯦꯟꯖ ꯂꯥꯛꯄ, ꯑꯩꯈꯣꯏ ꯃꯤꯑꯣꯏꯕꯗ ꯑꯗꯨꯛꯀꯤ ꯃꯇꯤꯛ ꯁꯣꯛꯍꯜꯂꯦ꯫ ꯑꯗꯨꯅ ꯌꯥꯔꯤꯕꯃꯈꯩꯗꯤ ꯑꯩꯈꯣꯏꯅ ꯏꯁꯥ ꯏꯁꯥꯅ ꯒ꯭ꯌꯥꯟ ꯇꯥꯕꯤꯔꯒ ꯑꯩꯈꯣꯏꯅ ꯁꯤꯖꯤꯟꯅꯕ ꯃꯇꯝꯗ ꯑꯩꯈꯣꯏꯒꯤ ꯍꯟꯊꯅ ꯔꯤꯗ꯭ꯌꯨꯁ ꯇꯧꯅ ꯁꯤꯖꯤꯟꯅꯕꯤꯕ ꯑꯃꯗꯤ ꯑꯩꯈꯣꯏꯅ ꯔꯤꯌꯨꯁ ꯇꯧꯕ ꯌꯥꯕ ꯄ꯭ꯂꯥꯁꯇꯤꯛꯁꯤꯡ ꯁꯤꯖꯤꯟꯅꯕꯤꯕ ꯑꯃꯗꯤ ꯇꯨꯡꯒꯤ ꯃꯤꯔꯣꯟ ꯀꯟꯅꯕꯒꯤ ꯆꯪꯁꯤꯜꯂꯤꯕ ꯄꯥꯟꯗꯝ ꯑꯁꯤ ꯑꯩꯈꯣꯏ ꯄꯨꯟꯅ ꯁꯔꯨꯛ ꯌꯥꯃꯤꯟꯅꯁꯤ ꯍꯥꯏꯔꯒ ꯑꯩ ꯃꯇꯥꯡ ꯁ꯭ꯋꯥꯏꯁꯤꯗ ꯂꯣꯏꯁꯤꯟꯖꯒꯦ꯫ ꯗꯤꯁꯇ꯭ꯔꯤꯛ ꯍꯣꯁꯄꯤꯇꯥꯜ ꯕꯤꯁꯅꯨꯄꯨꯔ ꯑꯁꯤ 50 ꯕꯦꯗꯦꯗꯇꯒꯤ ꯃꯇꯝꯒ ꯆꯥꯟꯅꯕ ꯍꯣꯁꯄꯤꯇꯥꯜ ꯑꯃ ꯑꯣꯏꯍꯟꯗꯨꯅ 200 ꯕꯦꯗꯦꯗ ꯍꯣꯁꯄꯤꯇꯥꯜꯗ ꯑꯞꯒ꯭ꯔꯦꯗ ꯇꯧꯕꯤꯗꯨꯅ ꯍꯣꯁꯄꯤꯇꯥꯜ ꯑꯁꯤꯗ ꯑꯅꯥ ꯂꯥꯌꯦꯡꯂꯤꯕ ꯃꯤꯌꯥꯝꯗ ꯃꯄꯨꯡ ꯐꯥꯅ ꯀꯥꯟꯅꯕ ꯐꯪꯍꯟꯅꯕ ꯉꯁꯤ ꯕꯤꯁꯅꯨꯄꯨꯔꯒꯤ ꯑꯀꯣꯏꯕ ꯑꯄꯨꯟꯕ ꯂꯨꯞ ꯕꯥꯜꯒꯤ ꯊꯧꯃꯤꯁꯤꯡꯅ ꯍꯣꯁꯄꯤꯇꯥꯜꯗ ꯍꯛꯊꯦꯡꯅꯅ ꯆꯠꯇꯨꯅ ꯌꯦꯡꯁꯤꯟꯕꯒ ꯂꯣꯏꯅꯅ ꯃꯅꯤꯄꯨꯔ ꯒꯚꯔꯅꯔꯗ DC ꯕꯤꯁꯅꯨꯄꯨꯔꯒꯤ ꯈꯨꯠꯊꯥꯡꯗ ꯃꯦꯃꯣꯔꯦꯟꯗꯝ ꯄꯤꯁꯤꯟꯗꯨꯅ ꯇꯛꯁꯤꯟꯈ꯭ꯔꯦ꯫ ꯉꯁꯤ ꯕꯥꯜꯒꯤ ꯄ꯭ꯔꯁꯤꯗꯦꯟꯠ ꯂꯣꯏꯇꯣꯡꯕꯝ ꯗꯦꯕꯆꯥꯟ, ꯁꯦꯀ꯭ꯔꯦꯇꯔꯤ ꯇꯈꯦꯂꯝꯕꯝ ꯕꯤꯀ꯭ꯔꯝ, ꯋꯤꯃꯦꯟꯁ ꯋꯤꯡꯒꯤ ꯄ꯭ꯔꯁꯤꯗꯦꯟꯠ ꯑꯣꯏꯅꯥꯝ ꯕꯤꯅꯥ ꯌꯥꯎꯅ ꯕꯥꯜꯒꯤ ꯃꯀꯣꯛ ꯊꯣꯡꯕ ꯃꯦꯝꯕꯔ ꯀꯌꯥꯅ ꯍꯣꯁꯄꯤꯇꯥꯜꯒꯤ ꯑꯋꯥꯠ ꯑꯄꯥ ꯌꯦꯡꯁꯤꯟꯕ ꯆꯠꯄꯗ ꯍꯥꯏꯈꯤꯕꯅꯤ꯫ ꯕꯥꯜꯒꯤ ꯄ꯭ꯔꯁꯤꯗꯦꯟꯠ ꯂꯣꯏꯇꯣꯡꯕꯝ ꯗꯦꯕꯆꯥꯟꯅ ꯃꯈꯥ ꯇꯥꯅ ꯍꯧꯈꯤꯕ ꯆꯍꯤ ꯀꯌꯥꯗꯒꯤ ꯗꯤꯁꯇ꯭ꯔꯤꯛ ꯍꯣꯁꯄꯤꯇꯥꯜ ꯕꯤꯁꯅꯨꯄꯨꯔ ꯑꯁꯤ ꯑꯋꯥꯠ ꯑꯄꯥꯇꯅ ꯄꯤꯛ ꯊꯟꯅ ꯂꯩꯔꯛꯂꯤ꯫ ꯗꯣꯛꯇꯔ ꯌꯥꯎꯅ ꯍꯣꯁꯄꯤꯇꯥꯜꯒꯤ ꯏꯟꯐ꯭ꯔꯥꯁ꯭ꯇ꯭ꯔꯛꯆꯔ ꯑꯃꯗꯤ ꯗꯥꯏꯂꯥꯏꯁꯤꯁ ꯇꯧꯕꯗ ꯈꯨꯗꯣꯡꯆꯥꯗꯕ ꯀꯌꯥ ꯆꯥꯎꯅ ꯃꯥꯌꯣꯛꯅꯗꯨꯅ ꯂꯥꯛꯂꯤꯕꯁꯤꯗ ꯃꯇꯝ ꯃꯇꯝꯒꯤ ꯂꯩꯉꯥꯛ ꯑꯃꯗꯤ ꯃꯔꯤ ꯂꯩꯅꯕꯁꯤꯡꯗ ꯀꯌꯥꯔꯛ ꯈꯪꯍꯜꯂꯕꯁꯨ ꯊꯕꯛꯇ ꯑꯣꯟꯊꯣꯛꯄꯤꯔꯛꯇꯦ꯫ ꯃꯅꯤꯄꯨꯔꯒꯤ ꯒꯚꯔꯅꯔꯅ ꯑꯊꯨꯕꯗ ꯃꯤꯠꯌꯦꯡ ꯆꯪꯕꯤꯗꯨꯅ ꯗꯤꯁꯇ꯭ꯔꯤꯛ ꯍꯣꯁꯄꯤꯇꯥꯜ ꯕꯤꯁꯅꯨꯄꯨꯔꯒꯤ ꯍꯧꯖꯤꯛ ꯂꯩꯔꯤꯕ ꯑꯋꯥꯠ ꯑꯄꯥ ꯑꯃꯗꯤ 200 ꯕꯦꯗꯦꯗ ꯍꯣꯁꯄꯤꯇꯥꯜ ꯑꯣꯟꯗꯨꯅ ꯑꯅꯥ ꯂꯥꯌꯦꯡ ꯑꯃꯗꯤ ꯂꯥꯞꯅ ꯆꯠꯂꯒ ꯂꯥꯌꯦꯡꯕ ꯉꯝꯖꯗꯕ ꯂꯥꯏꯔꯕ ꯃꯤꯌꯥꯝꯒꯤ ꯈꯟꯕꯤꯗꯨꯅ ꯑꯊꯨꯕꯗ ꯊꯕꯛꯇ ꯑꯣꯟꯊꯣꯛꯄꯤꯔꯛꯅꯕ ꯃꯔꯤ ꯂꯩꯅꯕ ꯑꯃꯗꯤ ꯒꯚꯔꯅꯔꯒꯤ ꯄꯨꯛꯅꯤꯡ ꯆꯤꯡꯁꯤꯜꯂꯛꯂꯤ꯫ ꯍꯥꯏꯔꯤꯕ 50 ꯕꯦꯗꯦꯗ ꯑꯁꯤ 200 ꯕꯦꯗꯦꯗꯇ ꯃꯗꯨꯒꯤ ꯀꯦꯇꯦꯒꯣꯔꯤꯗꯨꯗ ꯑꯞꯒ꯭ꯔꯦꯗ ꯇꯧꯕꯤꯌꯨ ꯍꯥꯏꯗꯅ ꯍꯤꯖ ꯑꯦꯛꯁꯂꯦꯟꯁꯤ ꯒꯚꯔꯅꯔ ꯑꯣꯐ ꯃꯅꯤꯄꯨꯔꯗ ꯑꯩꯈꯣꯏ ꯃꯦꯃꯣꯔꯦꯟꯗꯝ ꯑꯃꯁꯨ ꯄꯤꯁꯤꯟꯖꯒꯗꯕꯅꯤ꯫ ꯕꯤꯁꯅꯨꯄꯨꯔ ꯗꯤꯁꯇ꯭ꯔꯤꯛ ꯍꯣꯁꯄꯤꯇꯥꯜ ꯍꯥꯏꯕꯁꯤꯗ ꯗꯤꯄꯦꯟ ꯇꯧꯔꯤꯕ ꯑꯅꯥꯕꯁꯤꯡꯁꯤꯗꯤ ꯊꯪꯅꯔꯤꯕ ꯆꯤꯡꯒꯤ ꯆꯨꯔꯆꯥꯟꯄꯨꯔ ꯗꯤꯁꯇ꯭ꯔꯤꯛ, ꯐꯦꯔꯖꯣꯜ, ꯁꯦꯅꯥꯄꯇꯤ, ꯀꯥꯡꯄꯣꯛꯄꯤ ꯍꯥꯏꯔꯤꯕꯁꯤꯡꯁꯤ ꯂꯣꯏꯅ ꯗꯤꯁꯇ꯭ꯔꯤꯛ ꯍꯣꯁꯄꯤꯇꯥꯜꯁꯤꯗ, ꯍꯥꯏꯔꯤꯕ ꯗꯤꯁꯇ꯭ꯔꯤꯛꯁꯤꯡꯗꯨꯒꯤ ꯄꯣꯔꯁꯟ ꯈꯔ ꯈꯔꯗꯤ ꯗꯤꯁꯇ꯭ꯔꯤꯛ ꯍꯣꯁꯄꯤꯇꯥꯜꯁꯤꯗ ꯗꯤꯄꯦꯟ ꯇꯧꯔꯤꯕꯅꯤ꯫ ꯃꯔꯝ ꯑꯗꯨꯅ ꯍꯧꯖꯤꯛ 50 ꯕꯦꯗꯦꯗꯀꯤ ꯁ꯭ꯇꯦꯟꯗꯔꯗꯁꯤꯗ ꯄꯦꯁꯦꯟꯠꯁꯤꯡ ꯑꯁꯤꯗ ꯑꯦꯐꯣꯔꯗ ꯇꯧꯕ ꯉꯝꯗ꯭ꯔꯦ꯫ ꯑꯉꯥꯡ ꯎꯅꯕ ꯂꯥꯛꯄ ꯄ꯭ꯔꯦꯒꯅꯦꯟ ꯋꯨꯃꯦꯟꯁꯤꯡꯁꯨ ꯕꯦꯗ ꯐꯪꯗꯗꯅ ꯕꯦꯔꯦꯟꯗꯥꯗ ꯀꯨꯜꯂꯒ ꯃꯇꯝ ꯉꯥꯏꯗꯅ ꯂꯩꯕ, ꯗꯥꯏꯂꯥꯏꯁꯤꯁ ꯇꯧꯕ ꯃꯇꯝꯗ ꯀꯤꯗꯅꯤꯒꯤ ꯄ꯭ꯔꯣꯕ꯭ꯂꯦꯝ ꯂꯩꯕꯁꯤ ꯃꯁꯤꯡ ꯍꯦꯟꯒꯠꯂꯛꯄ, ꯑꯗꯨꯅ ꯗꯥꯏꯂꯥꯏꯁꯤꯁꯀꯤ ꯃꯊꯧ ꯇꯥꯕ ꯃꯌꯥꯝꯁꯤ ꯏꯝꯐꯥꯜ ꯇꯥꯟꯅ ꯆꯠꯄ ꯉꯝꯗꯕꯁꯤꯡꯁꯤ ꯕꯤꯁꯅꯨꯄꯨꯔ ꯗꯤꯁꯇ꯭ꯔꯤꯛ ꯍꯣꯁꯄꯤꯇꯥꯜꯁꯤꯗ ꯇꯧꯖꯕꯅꯤ꯫ ꯑꯗꯣ ꯃꯈꯣꯏꯁꯤꯡ ꯑꯗꯨꯁꯨ ꯀ꯭ꯌꯨꯗ ꯂꯩꯔꯒ ꯄꯦꯁꯦꯟꯁꯤꯡꯁꯤ ꯃꯄꯨꯡ ꯐꯥꯅ ꯍꯣꯁꯄꯤꯇꯥꯜ ꯑꯁꯤꯅ ꯈꯨꯗꯣꯡꯆꯥꯕ ꯄꯤꯕ ꯉꯝꯗꯕ ꯄꯨꯝꯅꯃꯛꯁꯤꯡ ꯑꯁꯤꯒꯤ ꯃꯥꯌꯣꯛꯅꯔꯤꯕꯁꯤꯡ ꯑꯁꯤ ꯀꯣꯛꯅꯅꯕ ꯍꯥꯏꯕ ꯇꯥꯔꯒꯗꯤ ꯍꯤꯖ ꯑꯦꯛꯁꯂꯦꯟꯁꯤ ꯒꯚꯔꯅꯔ ꯑꯣꯐ ꯃꯅꯤꯄꯨꯔꯅ ꯃꯤꯠꯌꯦꯡ ꯆꯪꯕꯤꯔꯒ ꯗꯤꯁꯇ꯭ꯔꯤꯛ ꯍꯣꯁꯄꯤꯇꯥꯜ ꯑꯁꯤꯕꯨ 200 ꯕꯦꯗꯦꯗꯀꯤ ꯁ꯭ꯇꯦꯟꯗꯔꯗꯇ ꯑꯣꯟꯈꯠꯄꯤꯗꯨꯅ ꯑꯋꯥꯠꯄ ꯏꯟꯐ꯭ꯔꯥꯁ꯭ꯇ꯭ꯔꯛꯆꯔ ꯑꯃꯗꯤ ꯃꯥꯒꯤ ꯗꯔꯀꯥꯔ ꯑꯣꯏꯕ ꯂꯝ ꯇꯨꯒꯤ ꯄꯨꯝꯅꯃꯛꯁꯤ ꯌꯦꯡꯁꯤꯟꯕꯤꯔꯒ ꯑꯊꯨꯕ ꯃꯇꯝꯗ ꯍꯣꯁꯄꯤꯇꯥꯜ ꯑꯁꯤ ꯑꯞꯒ꯭ꯔꯦꯗ ꯇꯧꯕꯤꯌꯨ꯫ ꯆꯍꯤ 2.5 ꯍꯦꯜꯂꯛꯂꯕ ꯃꯅꯤꯄꯨꯔꯒꯤ ꯑꯆꯧꯕ ꯋꯥꯊꯣꯛ ꯑꯁꯤꯒꯤ ꯃꯇꯥꯡꯗ ꯑꯔꯣꯏꯕ ꯋꯥꯔꯣꯏꯁꯤꯟ ꯑꯃ ꯄꯨꯔꯛꯇꯨꯅ ꯃꯍꯧꯁꯥꯒꯨꯝ ꯇꯪꯗꯨ ꯂꯩꯇꯥꯕ ꯍꯟꯖꯤꯜꯍꯜꯂꯨ ꯍꯥꯏꯗꯨꯅ ꯃꯅꯤꯄꯨꯔ ꯃꯤꯌꯥꯝꯒꯤ ꯏꯟꯇꯔꯦꯁꯇ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯀꯤ ꯄꯨꯛꯅꯤꯡ ꯆꯤꯡꯁꯤꯟꯅꯕ ꯍꯣꯠꯅꯔꯤꯕ ꯇ꯭ꯔꯥꯟꯁꯖꯦꯟꯗꯔ ꯁꯣꯁꯤꯌꯦꯜ ꯑꯦꯛꯇꯤꯚꯤꯁ ꯃꯥꯂꯦꯝ ꯊꯣꯉꯥꯝꯒꯤ ꯁꯥꯏꯀ꯭ꯂꯤꯡ ꯐꯣꯔ ꯃꯅꯤꯄꯨꯔ ꯄꯤꯁ ꯍꯥꯏꯕ ꯊꯤꯝꯗꯒꯤ ꯗꯦꯜꯂꯤꯗꯒꯤ ꯃꯅꯤꯄꯨꯔ ꯇꯝꯅ ꯇꯣꯉꯥꯟ ꯇꯣꯉꯥꯟꯕ ꯁ꯭ꯇꯦꯠꯁꯤꯡ ꯐꯥꯎꯗꯨꯅ ꯁꯥꯟꯇꯤꯒꯤ ꯄꯥꯎꯖꯦꯜ ꯄꯨꯗꯨꯅ ꯂꯥꯛꯂꯤꯕ ꯃꯍꯥꯛꯀꯤ ꯈꯣꯡꯆꯠ ꯑꯁꯤꯒ ꯃꯔꯤ ꯂꯩꯅꯅ All Manipur Women Social Reformation and Development ꯁꯃꯥꯖ, ꯅꯨꯄꯤ ꯁꯃꯥꯖꯀꯤ ꯄ꯭ꯔꯁꯤꯗꯦꯟꯠ ꯊꯣꯛꯆꯣꯝ ꯔꯃꯅꯤ ꯂꯩꯃꯅ ꯚꯤꯗꯤꯑꯣꯒꯤ ꯈꯨꯠꯊꯥꯡꯗ ꯃꯥꯂꯦꯝ ꯊꯣꯉꯥꯝꯗ ꯌꯥꯏꯐ ꯊꯧꯖꯥꯜ ꯄꯤꯈ꯭ꯔꯦ꯫ ꯂꯣꯏꯅꯅ ꯃꯤꯌꯥꯝꯒꯤ ꯃꯥꯏꯀꯩꯗꯒꯤꯁꯨ ꯃꯍꯥꯛꯀꯤ ꯈꯣꯡꯆꯠ ꯑꯁꯤ ꯐꯨꯔꯨꯞ ꯄꯨꯝꯅꯃꯛꯀꯤ ꯍꯦꯟꯅ ꯃꯄꯥꯡꯒꯜ ꯍꯥꯞꯄ ꯑꯄꯨꯟꯕ ꯃꯅꯤꯄꯨꯔꯒꯤ ꯋꯥꯈꯜꯂꯣꯟꯗ ꯂꯥꯛꯄ ꯈꯣꯡꯆꯠ ꯑꯃ ꯑꯣꯏꯕꯅ ꯄꯨꯝꯅꯃꯛꯅꯁꯨ ꯃꯄꯨꯡ ꯐꯥꯅ ꯄꯨꯛꯅꯤꯡ ꯊꯧꯒꯠꯃꯤꯟꯅꯁꯤ ꯍꯥꯏꯅ ꯑꯄꯤꯜ ꯇꯧꯔꯤ꯫ ꯂꯝꯗꯝ ꯑꯁꯤꯒꯤ ꯑꯋꯥꯕ, ꯆꯥꯐꯝ ꯊꯛꯐꯝ ꯈꯪꯗꯅ ꯔꯤꯂꯤꯐ ꯀꯦꯝꯞꯇ ꯂꯩꯔꯤꯕ, ꯃꯐꯝ ꯃꯔꯥꯡ ꯈꯪꯗꯅ ꯂꯩꯔꯤꯕ ꯄꯨꯝꯅꯃꯛꯁꯦ, ꯃꯁꯤꯒꯤ ꯂꯣꯏꯅꯃꯛꯁꯦ ꯃꯅꯤꯄꯨꯔꯁꯤ ꯁꯥꯟꯇꯤ ꯑꯣꯏꯅꯕ ꯅꯪꯅ ꯆꯠꯂꯤꯕꯗꯨꯗ ꯑꯗꯨ ꯐꯪꯕ ꯉꯝꯃꯣ꯫ ꯅꯪꯅ ꯊꯦꯡꯅꯔꯤꯕ ꯏꯃꯥ ꯏꯕꯦꯟꯁꯤꯡ, ꯏꯆꯤꯟ ꯏꯄ꯭ꯋꯥ ꯄꯨꯝꯅꯃꯛꯅ ꯃꯥꯅ ꯉꯁꯤ ꯆꯠꯆꯔꯤꯕꯁꯦ ꯃꯅꯤꯄꯨꯔꯗ ꯋꯥꯔꯤꯁꯤꯒꯤꯗꯃꯛꯇ ꯃꯥꯅ ꯄꯥꯎꯗꯝꯕ ꯆꯠꯆꯕꯅꯤ꯫ ꯑꯗꯨꯅ ꯅꯪ ꯅꯥꯗ ꯌꯦꯛꯇꯅ ꯅꯪꯅ ꯆꯠꯂꯤꯕꯗꯣ ꯅꯤꯡꯕ ꯊꯨꯡꯅ ꯅꯪꯅ ꯂꯩꯕꯥꯛꯀꯤꯗꯃꯛꯇ ꯑꯐꯕ ꯇꯥꯏꯕꯪ ꯁꯦꯝꯕ ꯃꯄꯨꯅ ꯁꯦꯝꯕꯤꯕ ꯑꯗꯣ ꯐꯪꯅꯅꯕꯗꯣ ꯑꯩꯅ ꯇꯥꯏꯕꯪ ꯁꯦꯝꯕ ꯃꯄꯨꯗ ꯅꯨꯡꯇꯤ ꯈꯨꯗꯤꯡꯒꯤ ꯑꯩ ꯅꯤꯗꯨꯅ ꯂꯩꯒꯦ꯫ ꯁꯦꯀ꯭ꯌꯨꯔꯤꯇꯤ ꯐꯣꯔꯁꯁꯤꯡꯅ ꯉꯔꯥꯡ RPF PLAꯒꯤ ꯑꯦꯛꯇꯤꯚ ꯀꯦꯗꯔ ꯑꯍꯨꯝ ꯃꯁꯥ ꯃꯁꯥꯒꯤ ꯃꯌꯨꯝꯗꯒꯤ ꯐꯥꯔꯦ ꯍꯥꯏꯔꯤ꯫ ꯄꯨꯂꯤꯁꯇꯒꯤ ꯐꯪꯕ ꯄꯥꯎꯗ ꯐꯥꯒꯠꯂꯕꯁꯤꯡ ꯑꯗꯨꯗꯤ ꯆꯤꯉꯥꯡꯕꯝ ꯏꯉꯣꯃꯆꯥ ꯑꯦꯂꯤꯌꯥꯁ ꯀꯦꯁꯟ, ꯆꯍꯤ 50, ꯁꯟꯖꯦꯟꯕꯝ ꯑꯋꯥꯡ ꯂꯩꯀꯥꯏ, ꯉꯥꯉꯣꯝ ꯏꯅꯥꯎꯆꯥ ꯑꯦꯂꯤꯌꯥꯁ ꯖꯦꯝꯁ, ꯆꯍꯤ 49, ꯂꯝꯁꯥꯡ ꯑꯋꯥꯡ ꯂꯩꯀꯥꯏ ꯑꯃꯁꯨꯡ ꯍꯨꯏꯗ꯭ꯔꯣꯝ ꯕꯣꯄꯦꯟ ꯑꯦꯂꯤꯌꯥꯁ ꯆꯤꯡꯈꯩ, ꯆꯍꯤ 40, ꯃꯅꯥ ꯏꯪꯈꯣꯜ ꯃꯃꯥꯡ ꯂꯩꯀꯥꯏꯗꯒꯤꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯁꯉꯥꯏ ꯐꯥꯔꯁ ꯐꯥꯎꯟꯗꯦꯁꯟꯅ ꯁꯤꯟꯗꯨꯅ ꯃꯍꯩꯔꯣꯏꯁꯤꯡꯒꯤ ꯑꯣꯏꯕ ꯁꯩꯔꯦꯡ, ꯑꯦꯁꯦ, ꯔꯤꯇꯟ ꯀ꯭ꯋꯤꯖ ꯑꯃꯁꯨꯡ ꯄꯦꯟꯇꯤꯡ ꯀꯝꯄꯤꯇꯤꯁꯟ ꯑꯃ ꯕꯤꯁꯅꯨꯄꯨꯔ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈ꯭ꯔꯦ꯫ ꯑꯩꯈꯣꯏꯒꯤ ꯁꯉꯥꯏ ꯍꯥꯏꯕ ꯊꯤꯝꯗ ꯄꯥꯡꯊꯣꯛꯈꯤꯕ ꯆꯥꯡꯗꯝꯅꯕ ꯑꯁꯤꯗ ꯃꯍꯩꯔꯣꯏ 93ꯅ ꯁꯔꯨꯛ ꯌꯥꯈꯤ꯫ ꯁꯤꯡꯖꯃꯩ ꯇꯨ ꯂꯤꯂꯣꯡ ꯌꯨꯅꯥꯏꯇꯦꯗ ꯀ꯭ꯂꯕ ꯑꯣꯔꯒꯅꯥꯏꯖꯦꯁꯟꯒꯤ 18ꯁꯨꯕ ꯐꯥꯎꯟꯗꯦꯁꯟ ꯗꯦ ꯊꯧꯔꯝ ꯄꯥꯡꯊꯣꯛꯈ꯭ꯔꯦ꯫ ꯊꯧꯔꯝ ꯑꯁꯤꯗ ꯁ꯭ꯂꯨꯀꯣꯒꯤ ꯑꯦꯗꯚꯥꯏꯖꯔ W ꯒꯣꯅꯦꯟꯗ꯭ꯔꯣ, ꯁꯟꯇꯣꯁ ꯀꯣꯏꯖꯝ, ꯁꯂꯥꯝ ꯁꯥꯟꯇꯤꯀꯨꯃꯥꯔ ꯑꯃꯗꯤ ꯁ꯭ꯂꯨꯀꯣꯒꯤ ꯄ꯭ꯔꯁꯤꯗꯦꯟꯠ K ꯃꯣꯃꯣꯆꯥꯁꯨ ꯁꯔꯨꯛ ꯌꯥꯈꯤ꯫ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯍꯤꯁꯇ꯭ꯔꯤ ꯑꯃꯁꯨꯡ ꯋꯥꯏꯈꯣꯝ ꯃꯅꯤ ꯒꯔꯜꯁ ꯀꯣꯂꯦꯖ ꯑꯅꯤꯅ ꯁꯤꯟꯗꯨꯅ ꯃꯩꯇꯩ ꯑꯃꯁꯨꯡ ꯇꯥꯡꯈꯨꯜ ꯑꯅꯤꯒꯤ ꯃꯔꯛꯇ ꯂꯩꯅꯔꯤꯕ ꯁꯣꯁꯤꯌꯦꯜ ꯑꯃꯗꯤ ꯀꯜꯆꯔꯦꯜꯒꯤ ꯃꯔꯤꯁꯤꯡ ꯍꯥꯏꯕꯁꯤꯗ ꯑꯈꯟꯅꯕ ꯈꯟꯅ ꯅꯩꯅꯕꯒꯤ ꯄ꯭ꯔꯣꯒ꯭ꯔꯥꯝ ꯑꯃ ꯉꯁꯤ ꯊꯧꯕꯥꯜ ꯑꯣꯀ꯭ꯔꯝꯗ ꯂꯩꯕ ꯋꯥꯏꯈꯣꯝ ꯃꯅꯤ ꯒꯔꯜꯁ ꯀꯣꯂꯦꯖꯀꯤ ꯀꯟꯐꯔꯦꯟꯁ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯍꯤꯁꯇ꯭ꯔꯤꯒꯤ ꯑꯦꯁꯣꯁꯤꯌꯦꯠ ꯄ꯭ꯔꯣꯐꯦꯁꯔ ꯗꯣꯛꯇꯔ ꯖꯦꯀꯣꯕ ꯂꯨꯏꯔꯝꯅ ꯑꯊꯣꯏꯕ ꯃꯤꯊꯨꯡꯂꯦꯟ, ꯋꯥꯏꯈꯣꯝ ꯃꯅꯤ ꯒꯔꯜꯁ ꯀꯣꯂꯦꯖꯀꯤ ꯄ꯭ꯔꯤꯟꯁꯤꯄꯥꯜ ꯄ꯭ꯔꯣꯐꯦꯁꯔ H Manoranjan ꯁꯔꯃꯅ ꯊꯧꯔꯝ ꯃꯄꯨ, ꯑꯗꯨꯒ ꯋꯥꯏꯈꯣꯝ ꯃꯅꯤ ꯒꯔꯜꯁ ꯀꯣꯂꯦꯖꯀꯤ ꯗꯤꯄꯥꯔꯠꯃꯦꯟꯠ ꯑꯣꯐ ꯍꯤꯁꯇ꯭ꯔꯤꯒꯤ ꯍꯦꯗ K ꯖꯤꯅꯤꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯑꯊꯣꯏꯕ ꯃꯤꯊꯨꯡ ꯑꯃꯗꯤ ꯔꯤꯁꯣꯔꯁ ꯄꯔꯁꯟ ꯑꯣꯏꯅ ꯁꯔꯨꯛ ꯌꯥꯈꯤꯕ ꯑꯦꯁꯣꯁꯤꯌꯦꯠ ꯄ꯭ꯔꯣꯐꯦꯁꯔ ꯗꯣꯛꯇꯔ ꯖꯦꯀꯣꯕ ꯂꯨꯏꯔꯝꯅ ꯃꯩꯇꯩ ꯑꯃꯁꯨꯡ ꯇꯥꯡꯈꯨꯜ ꯐꯨꯔꯨꯞ ꯑꯅꯤꯒꯤ ꯃꯔꯛꯇ ꯂꯩꯅꯔꯤꯕ ꯁꯣꯁꯤꯌꯦꯜ ꯑꯃꯁꯨꯡ ꯀꯜꯆꯔꯦꯜꯒꯤ ꯃꯔꯤꯁꯤꯡ ꯑꯁꯤꯒꯤ ꯃꯇꯥꯡꯗ ꯁꯟꯗꯣꯛꯅ ꯋꯥꯐꯝ ꯀꯌꯥ ꯊꯝꯈꯤ꯫ ꯇꯣꯛꯁ ꯄ꯭ꯔꯣꯒ꯭ꯔꯥꯝ ꯑꯗꯨꯗ ꯋꯥꯏꯈꯣꯝ ꯃꯅꯤ ꯒꯔꯜꯁ ꯀꯣꯂꯦꯖꯀꯤ ꯂꯦꯛꯆꯔꯔꯁꯤꯡ, ꯃꯍꯩꯔꯣꯏꯁꯤꯡꯅ ꯁꯔꯨꯛ ꯌꯥꯈꯤ꯫ ꯀꯔꯝꯍꯥꯏꯅ ꯇꯧꯕ꯭ꯔꯥ ꯍꯥꯏꯔꯒ, ꯃꯅꯥꯎ ꯅꯨꯄꯥꯗꯣ ꯃꯉꯥꯡ ꯀꯧꯋꯦ꯫ ꯃꯉꯥꯡ ꯍꯥꯏꯕꯁꯦ ꯂꯥꯏꯠ ꯍꯥꯏꯕꯅꯦ, ꯑꯣꯔ ꯄꯥꯡꯒꯜ ꯂꯩꯕ ꯍꯥꯏꯕꯅꯦ꯫ ꯑꯩꯈꯣꯏ ꯇꯥꯡꯈꯨꯜ ꯃꯔꯣꯟꯗꯗꯤ, ꯃꯩꯇꯩ ꯃꯔꯣꯟꯗ ꯀꯔꯤ ꯍꯥꯏꯕ꯭ꯔꯥ? ꯑꯩꯈꯣꯏ ꯇꯥꯡꯈꯨꯜꯗꯤ ꯃꯉꯥꯡ ꯍꯥꯏꯔꯗꯤ ꯊꯥꯡꯁꯨ ꯀꯧꯋꯦ꯫ ꯑꯗꯨꯒ ꯀꯟꯕ, ꯄꯥꯡꯒꯜ ꯂꯩꯕ, ꯑꯗꯨꯗꯨꯁꯨ ꯃꯉꯥꯡ ꯀꯧꯋꯦꯀꯣ꯫ ꯑꯗꯨ ꯃꯅꯥꯎ ꯅꯨꯄꯥꯗꯨꯕꯨ ꯃꯌꯥꯝꯗꯨꯅ ꯃꯉꯥꯡ ꯍꯥꯏꯅ ꯀꯧꯋꯦꯕ꯫ ꯀꯧꯕꯗ ꯍꯥꯏꯅ, ꯑꯗꯨ ꯁꯤ ꯔꯤꯌꯦꯜ ꯑꯣꯏꯕ꯭ꯔꯥ ꯑꯣꯏꯗꯕ꯭ꯔꯥ ꯈꯪꯗꯦ, ꯑꯩꯈꯣꯏꯒꯤ ꯐꯣꯛꯂꯣꯔꯗꯤ ꯌꯥꯝ ꯂꯩ꯫ ꯆꯠꯂꯤꯕ ꯆꯍꯤ ꯑꯁꯤꯗ ꯇ꯭ꯔꯤꯄꯨꯔꯥꯗ ꯍꯥꯌꯔ ꯁꯦꯀꯦꯟꯗꯔꯤ ꯑꯃꯁꯨꯡ ꯃꯙ꯭ꯌꯃꯤꯛꯇ ꯐꯥꯔꯁ ꯗꯤꯕꯤꯖꯟꯗ ꯄꯥꯁ ꯇꯧꯔꯕ ꯇ꯭ꯔꯤꯄꯨꯔꯥ ꯗꯤꯁꯇ꯭ꯔꯤꯛ ꯑꯍꯨꯝ, ꯅꯣꯔꯊ ꯎꯅꯀꯣꯇꯤ ꯑꯃꯁꯨꯡ ꯙꯂꯥꯏꯒꯤ ꯃꯅꯤꯄꯨꯔꯤ ꯃꯍꯩꯔꯣꯏꯁꯤꯡꯕꯨ ꯃꯅꯤꯄꯨꯔꯤ ꯁꯥꯍꯤꯇ꯭ꯌ ꯄꯔꯤꯁꯠꯀꯤ ꯕ꯭ꯔꯥꯟꯆ ꯑꯅꯤꯅ ꯇꯣꯉꯥꯟ ꯇꯣꯉꯥꯟꯕ ꯊꯧꯔꯝꯗ ꯑꯣꯛꯈ꯭ꯔꯦ꯫ ꯅꯣꯔꯊ ꯗꯤꯁꯇ꯭ꯔꯤꯛꯀꯤ ꯑꯣꯏꯅ ꯙꯔꯃꯅꯥꯒꯔ ꯔꯥꯖꯕꯥꯔꯤꯗ ꯄꯥꯡꯊꯣꯛꯈꯤꯕ ꯊꯧꯔꯝꯗ ꯃꯍꯩꯔꯣꯏ 21 ꯑꯣꯛꯈꯤ, ꯑꯗꯨꯒ ꯙꯂꯥꯏ ꯗꯤꯁꯇ꯭ꯔꯤꯛꯇ ꯃꯍꯩꯔꯣꯏ 35 ꯑꯣꯛꯈꯤ꯫ ꯍꯥꯏꯔꯤꯕ ꯊꯧꯔꯝꯁꯤꯡꯗ ꯑꯒꯔꯇꯂꯥꯗꯒꯤ ꯄꯔꯤꯁꯠꯀꯤ ꯑꯦꯗꯚꯥꯏꯖꯔ W ꯕꯤꯔꯃꯪꯒꯜ, ꯄ꯭ꯔꯁꯤꯗꯦꯟꯠ L ꯕꯤꯔꯃꯪꯒꯜ, GS ꯊꯧꯗꯥꯝ ꯅꯤꯜꯀꯨꯃꯥꯔ, ꯑꯦꯁꯤꯁꯇꯦꯟꯠ ꯁꯦꯀ꯭ꯔꯦꯇꯔꯤ K Atul ꯀꯨꯃꯥꯔꯁꯨ ꯁꯔꯨꯛ ꯌꯥꯈꯤ ꯍꯥꯏꯔꯤ꯫ ꯆꯍꯤ 8ꯇ ꯉꯥꯏꯔꯤꯕꯤ ꯑꯍꯦꯟ ꯃꯩꯇ꯭ꯔꯝ 63ꯁꯨꯕ ꯅꯦꯁꯅꯦꯜ ꯔꯣꯂꯔ ꯍꯣꯀꯤ ꯆꯦꯝꯄꯤꯌꯟꯁꯤꯞ ꯏꯪ 2025ꯒꯤꯗꯃꯛ ꯈꯜꯂꯛꯂꯦ꯫ ꯃꯍꯥꯛ ꯃꯍꯥꯔꯥꯁꯇ꯭ꯔ ꯁ꯭ꯇꯦꯠ ꯔꯤꯄ꯭ꯔꯖꯦꯟꯠ ꯇꯧꯒꯗꯣꯏꯅꯤ꯫ ꯃꯍꯥꯛꯅ ꯁꯥꯟꯅꯒꯗꯧꯕ ꯀꯦꯇꯦꯒꯣꯔꯤꯅ ꯇꯥꯏꯅꯤ ꯇꯣꯠꯁ ꯀꯦꯇꯦꯒꯣꯔꯤꯗꯅꯤ꯫ ꯀꯦꯇꯦꯒꯣꯔꯤ ꯑꯁꯤꯗ ꯁꯥꯟꯅꯒꯗꯧꯕ ꯑꯦꯖ ꯔꯦꯟꯖ ꯑꯁꯤꯅ ꯆꯍꯤ 6ꯇꯒꯤ 9ꯅꯤ꯫ ꯑꯍꯦꯟ ꯁꯦꯒꯥ ꯔꯣꯗ ꯇꯈꯦꯜ ꯂꯩꯀꯥꯏꯗꯒꯤ ꯃꯩꯇ꯭ꯔꯝ ꯅꯤꯔꯁ ꯂꯨꯋꯥꯡ ꯑꯃꯁꯨꯡ ꯑꯝꯕꯤꯀꯥ ꯁꯧꯒ꯭ꯔꯥꯛꯄꯝꯒꯤ ꯃꯆꯥꯅꯨꯄꯤ ꯑꯍꯜꯅꯤ꯫ ꯑꯍꯦꯟꯅ ꯃꯍꯥꯛꯀꯤ ꯇꯤꯝꯗ ꯈ꯭ꯋꯥꯏꯗꯒꯤ ꯆꯍꯤ ꯅꯧꯔꯤꯕꯤ ꯁꯥꯟꯅꯔꯣꯏꯅꯤ꯫ ꯑꯍꯦꯟ ꯃꯩꯇ꯭ꯔꯝ ꯁ꯭ꯀꯦꯇꯤꯡ ꯑꯃꯁꯨꯡ ꯔꯣꯂꯔ ꯍꯣꯀꯤ ꯃꯁꯥꯟꯅꯗ ꯍꯥꯟꯅꯗꯒꯤ ꯃꯦꯗꯜ ꯀꯌꯥ ꯐꯪꯂꯛꯈꯤꯕ ꯂꯩꯈ꯭ꯔꯦ꯫ ꯅꯦꯁꯅꯦꯜ ꯆꯦꯝꯄꯤꯌꯟꯁꯤꯞ ꯌꯥꯎꯅꯕ ꯈꯜꯂꯛꯄꯗ ꯃꯍꯥꯛꯅ ꯅꯨꯡꯉꯥꯏꯕ ꯐꯣꯡꯗꯣꯛꯂꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯩꯈꯣꯏ ꯃꯁꯦꯜ ꯌꯦꯡꯁꯤꯟꯅꯕꯒꯤ ꯃꯍꯨꯠꯇ ꯑꯃꯅ ꯑꯃꯒꯤ ꯃꯇꯦꯡ ꯄꯥꯡꯅꯗꯨꯅ ꯃꯄꯥꯡꯒꯜ ꯀꯟꯕ ꯂꯩꯕꯥꯛ ꯑꯃ ꯑꯣꯏꯍꯜꯂꯁꯤ ꯍꯥꯏꯅ MP ꯂꯩꯁꯦꯝꯕ ꯁꯅꯥꯖꯥꯎꯕꯅ ꯍꯥꯏꯈ꯭ꯔꯦ꯫ ꯑꯃꯗꯤ ꯃꯅꯤꯄꯨꯔ ꯄꯨꯂꯤꯁꯅ ꯃꯤꯑꯣꯏ ꯑꯅꯤ WY tablet kilo 2ꯒ ꯒ꯭ꯔꯥꯝ 300ꯒ ꯀꯣꯟꯅꯅ ꯖꯦꯅꯤꯝꯁꯀꯤ ꯀ꯭ꯔꯣꯁꯤꯡꯗꯒꯤ ꯐꯥꯔꯦ꯫ ꯍꯧꯖꯤꯛ ꯐꯥꯎꯒꯤ ꯑꯣꯏꯅꯗꯤ ISTVꯅ ꯁꯟꯗꯣꯛꯆꯔꯤꯕ ꯄꯥꯎ ꯃꯇꯥꯡ ꯑꯁꯤ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫